ꯑꯩꯒꯤ ꯃꯤꯡ ꯏꯔꯦꯡꯕꯝ ꯔꯣꯃꯦꯁ, ꯂꯩꯐꯝ ꯃꯣꯡꯁꯥꯡꯒꯩ꯫ ꯉꯁꯤ ꯑꯩꯅ ꯏꯖꯔꯤꯕ ꯁꯩꯔꯦꯡ ꯃꯩꯇꯩ ꯏꯃꯥꯒꯤ ꯃꯄꯥꯔꯤ ꯃꯃꯣꯝꯁꯤꯡ ꯍꯥꯏꯕꯁꯤ ꯏꯅꯅꯕꯒꯤ ꯋꯥꯈꯜꯂꯣꯟꯁꯤ ꯉꯁꯤꯒꯤ ꯇꯪꯗꯨ ꯂꯩꯇꯥꯗ꯭ꯔꯕ ꯂꯝꯗꯝ ꯑꯁꯤꯒꯤ ꯊꯧꯗꯣꯛ ꯋꯥꯊꯣꯛ ꯊꯣꯛꯂꯤꯕ ꯃꯌꯥꯝꯁꯤꯗꯩꯁꯤꯗ ꯍꯥꯏꯐꯝ ꯇꯧꯐꯝ ꯈꯪꯗꯅ, ꯂꯥꯡꯇꯛꯅꯔꯕ, ꯅꯤꯡꯉꯥꯏꯗꯅ, ꯏꯁꯥꯁꯤꯗ ꯃꯊꯟꯇ ꯃꯇꯣꯝꯇꯃꯛ ꯊꯣꯛꯆꯔꯛꯄ ꯋꯥꯈꯜꯗ ꯑꯩꯒꯤ ꯉꯁꯤꯒꯤ ꯀꯣꯂꯣꯝꯒꯤ ꯃꯃꯤꯁꯦ ꯇꯥꯔꯛꯈꯤꯕꯅꯤ꯫ ꯑꯩꯒꯤ ꯁꯩꯔꯦꯡ ꯂꯥꯟꯊꯣꯛꯄ ꯍꯧꯖꯔꯦ꯫ ꯃꯩꯇꯩ ꯏꯃꯥꯒꯤ ꯃꯄꯥꯔꯤ ꯃꯃꯣꯝꯁꯤꯡ꯫ ꯅꯤꯡꯉꯝꯗꯕꯒꯤ ꯄꯤꯔꯥꯡ ꯅꯪꯅ ꯀꯔꯤꯒꯤ ꯁꯤꯟꯊꯔꯛꯂꯤꯕ? ꯇꯨꯍꯠꯄꯤꯈ꯭ꯔꯕ, ꯅꯩꯍꯠꯄꯤꯈ꯭ꯔꯕ ꯃꯈꯣꯏꯒꯤꯗꯃꯛ ꯈꯣꯟꯖꯦꯜ ꯃꯥꯅ ꯀꯔꯤꯒꯤ ꯇꯅꯤꯛꯂꯤꯕ? ꯃꯁꯤꯕꯨ ꯄꯥꯡꯗꯕꯒꯤ ꯏꯇꯧꯔꯥ? ꯇꯥꯏꯅꯐꯝꯁꯤꯅ ꯀꯅꯥꯗ? ꯋꯥꯔꯣꯏꯁꯤꯟꯅ ꯄꯣꯔꯛꯀꯅꯤ ꯀꯅꯥꯅ? ꯊꯣꯔꯛꯂꯣ, ꯂꯥꯛꯂꯣ, ꯍꯦ ꯃꯩꯇꯩ ꯏꯃꯥꯒꯤ, ꯍꯦ ꯑꯊꯧꯕ ꯃꯄꯥꯔꯤ ꯃꯃꯣꯝꯁꯤꯡ, ꯅꯈꯣꯏꯇꯅ ꯉꯝꯒꯅꯤ ꯄꯣꯔꯛꯄ ꯋꯥꯔꯣꯏꯁꯤꯟ꯫ ꯊꯤꯟꯊꯔꯒꯅꯨ, ꯍꯦ ꯑꯊꯧꯕꯁꯤꯡ, ꯃꯤꯀꯨꯞ ꯈꯔ ꯊꯤꯟꯊꯈ꯭ꯔꯕ ꯅꯈꯣꯏꯅ ꯃꯥꯡꯈ꯭ꯔꯒꯅꯤ ꯅꯔꯝꯗꯝ ꯅꯖꯥꯇꯤ꯫ ꯂꯥꯛꯂꯣ, ꯍꯦ ꯑꯊꯧꯕ ꯃꯄꯥꯔꯤ ꯃꯃꯣꯝꯁꯤꯡ, ꯀꯜꯂꯔꯣ ꯅꯔꯝꯗꯝ ꯅꯖꯥꯇꯤ, ꯀꯜꯂꯔꯣ ꯅꯔꯝꯗꯝ ꯅꯖꯥꯇꯤ, ꯇꯩꯊꯣꯛꯂꯔꯣ ꯏꯃꯥꯒꯤ ꯃꯤꯠꯂꯨꯒꯤ ꯄꯤꯔꯥꯡ꯫ ꯂꯣꯏꯖꯔꯦ꯫ ꯄꯨꯝꯅꯃꯛꯄꯨ ꯈꯨꯔꯨꯝꯖꯔꯤ꯫ ꯑꯣꯖꯥ ꯔꯣꯃꯦꯁꯀꯤ ꯁꯩꯔꯦꯡꯁꯤ ꯑꯣꯟꯊꯣꯛꯅ ꯅꯤꯡꯊꯤꯖꯈ꯭ꯔꯦ꯫ ꯃꯇꯝꯁꯤꯒꯤ ꯑꯣꯏꯔꯛꯂꯤꯕ ꯃꯅꯤꯄꯨꯔꯒꯤ ꯇꯪꯗꯨ ꯂꯩꯇꯥꯗ꯭ꯔꯕ ꯑꯩꯈꯣꯏꯒꯤ ꯏꯃꯥ ꯂꯩꯕꯥꯛꯅ ꯌꯥꯝꯅ ꯏꯒꯤ ꯂꯥꯡꯈꯣꯡ ꯑꯣꯏꯅ, ꯏꯒꯤ ꯏꯄꯥꯛ ꯑꯣꯏꯅ ꯆꯦꯟꯊꯔꯛꯇꯅ ꯏꯔꯩꯆꯥꯁꯤꯡ ꯀꯌꯥ ꯇꯨꯝꯅ ꯃꯥꯡꯕꯒꯤ ꯐꯤꯕꯝ ꯑꯃꯗ ꯂꯥꯛꯂꯤꯕ ꯑꯁꯤꯗ ꯑꯣꯖꯥ ꯔꯣꯃꯦꯁꯅ ꯃꯍꯥꯛꯀꯤ ꯅꯨꯡꯁꯤꯔꯕ ꯁꯩꯔꯦꯡ ꯑꯁꯤ ꯄꯥꯊꯣꯛꯄꯤꯕꯅꯤ꯫ ꯑꯗꯨ ꯃꯇꯥꯡ ꯑꯁꯤꯗ ꯑꯣꯖꯥ ꯔꯣꯃꯦꯁꯇ ꯂꯥꯛꯆꯅꯤꯡꯂꯤꯕꯁꯤ, ꯑꯩꯈꯣꯏꯒꯤ ꯑꯣꯖꯥꯒꯤ ꯁꯩꯔꯦꯡꯗ ꯅꯤꯡꯉꯝꯗꯕꯒꯤ ꯄꯤꯔꯥꯡ ꯅꯪꯅ ꯀꯔꯤꯒꯤ ꯁꯤꯟꯊꯔꯛꯂꯤꯕ? ꯇꯨꯍꯠꯄꯤꯈ꯭ꯔꯕ, ꯅꯩꯍꯠꯄꯤꯈ꯭ꯔꯕ ꯃꯈꯣꯏꯒꯤꯗꯃꯛ ꯈꯣꯟꯖꯦꯜ ꯃꯥꯅ ꯀꯔꯤꯒꯤꯗꯃꯛ ꯇꯅꯤꯛꯂꯤꯕ? ꯃꯁꯤꯕꯨ ꯄꯥꯡꯗꯕꯒꯤ ꯏꯇꯧꯔꯥ? ꯃꯁꯤꯗ ꯋꯥꯍꯩ ꯈꯔꯁꯤꯗ ꯑꯣꯖꯥ ꯏꯊꯟꯇ, ꯑꯣꯖꯥꯅ ꯀꯔꯤ ꯍꯥꯏꯅꯤ, ꯑꯩꯁꯤꯕꯨ ꯄꯥꯟꯗꯕ ꯃꯤꯁꯛ ꯑꯃꯒꯨꯝꯅ ꯂꯩꯔꯤꯕ꯭ꯔꯥ? ꯑꯩꯅ ꯉꯁꯤ ꯃꯅꯤꯄꯨꯔꯒꯤ ꯑꯣꯏꯔꯤꯕ ꯃꯑꯣꯡ ꯃꯇꯧ ꯑꯁꯤꯗ ꯏꯃꯥ ꯂꯩꯕꯥꯛꯅ ꯃꯤꯈꯥ ꯄꯣꯟꯕꯒꯤ ꯇꯥꯟꯖꯥ ꯑꯃ ꯂꯥꯛꯂꯕ ꯑꯁꯤꯗ ꯏꯁꯥ ꯏꯊꯟꯇ ꯃꯤꯔꯨꯗꯒꯤ ꯄꯤꯔꯥꯡ ꯏꯍꯧꯔꯛꯂꯒ, ꯃꯤꯔꯨꯗꯒꯤ ꯄꯤꯔꯥꯡ ꯁꯤꯊꯔꯛꯇꯅ ꯑꯩꯅ ꯉꯁꯤ ꯅꯤꯡꯉꯝꯗꯅ ꯇꯅꯤꯛ ꯇꯅꯤꯛꯅ ꯈꯥꯡꯂꯤꯕꯁꯤ ꯑꯩꯕꯨ ꯄꯥꯡꯗꯕ ꯃꯤꯁꯛ ꯑꯃ ꯍꯥꯏꯕꯗꯨꯔꯥ ꯍꯥꯏꯅ ꯑꯣꯖꯥꯅ ꯏꯊꯟꯇ ꯈꯟꯖꯕꯒꯨꯝꯅ ꯑꯩꯈꯣꯏ ꯑꯇꯥꯕꯁꯤꯡꯅꯗꯤ ꯐꯥꯎꯖꯩ꯫ ꯑꯗꯣ ꯑꯣꯖꯥꯒꯤ ꯋꯥꯈꯜꯂꯣꯟꯗ ꯃꯁꯤꯒꯤ ꯃꯇꯥꯡꯗ ꯀꯔꯤ ꯍꯥꯏꯕꯤꯅꯤꯡꯕꯒꯦ ꯍꯥꯏꯕꯗꯨ ꯑꯃꯨꯛꯇ ꯇꯥꯛꯄꯤꯌꯨ꯫ ꯌꯥꯝ ꯅꯨꯡꯉꯥꯏꯖꯩ ꯑꯣꯖꯥ꯫ ꯑꯩꯅ ꯑꯩꯒꯤ ꯊꯃꯣꯏꯗ ꯈꯜꯂꯛꯈꯤꯕ ꯍꯧꯈꯤꯕ ꯊꯧꯗꯣꯛ ꯋꯥꯊꯣꯛꯁꯤꯡ ꯃꯦꯒꯤ ꯇꯥꯡ 3ꯒꯤ ꯃꯃꯥꯡꯗꯒꯤ ꯍꯧꯅ ꯃꯐꯝ ꯂꯣꯏꯖꯤꯡ ꯂꯣꯌꯥꯁꯤꯡꯗ, ꯃꯐꯝ ꯃꯐꯝꯁꯤꯡꯗ ꯃꯩꯇꯩ ꯀꯧꯕ ꯖꯥꯇꯤꯁꯤ ꯂꯩꯔꯅꯨ, ꯆꯠꯈ꯭ꯔꯅꯨ, ꯆꯠꯈ꯭ꯔꯣ ꯍꯥꯏꯕꯅꯆꯤꯡꯕ ꯇꯣꯉꯥꯟ ꯇꯣꯉꯥꯟꯕ ꯃꯐꯝꯁꯤꯡꯗꯒꯤ ꯇꯥꯜꯂꯛꯈꯤꯕꯒꯤ ꯄꯥꯎ ꯑꯩꯈꯣꯏ ꯇꯥꯈ꯭ꯔꯦ꯫ ꯍꯛꯊꯦꯡꯅꯅ ꯃꯦꯒꯤ ꯇꯥꯡ 3ꯗꯗꯤ ꯃꯤꯡꯗꯤ ꯄꯤꯁ ꯔꯦꯂꯤ ꯍꯥꯏꯔꯒ ꯑꯩꯈꯣꯏꯒꯤ ꯑꯥꯎꯠꯐꯤꯠ ꯃꯌꯥꯝ ꯑꯃ ꯈꯨꯠꯂꯥꯏ ꯄꯥꯏꯗꯨꯅ ꯆꯠꯂꯒ ꯃꯈꯣꯏꯅ ꯇꯧꯔꯛꯈꯤꯕ ꯃꯤꯍꯥꯠ ꯃꯤꯄꯨꯟ, ꯌꯨꯝ ꯀꯩ ꯃꯩ ꯃꯌꯥꯝ ꯑꯃ ꯊꯥꯗꯅ ꯇꯧꯔꯛꯈꯤꯕꯗꯨꯗ ꯏꯁꯥꯗ ꯑꯩꯁꯨ ꯃꯐꯝꯗꯨꯗ ꯂꯩꯔꯝꯂꯒꯗꯤ ꯑꯩꯒꯤꯁꯨ ꯀꯔꯤꯒꯨꯝꯕ ꯈꯔꯗꯤ ꯑꯩ ꯁꯣꯏꯗꯅ ꯄꯥꯡꯊꯣꯛꯄ ꯉꯝꯂꯝꯒꯅꯤ꯫ ꯑꯗꯨ ꯃꯐꯝꯗ ꯂꯩꯍꯧꯗꯕꯒꯤ ꯅꯨꯡꯉꯥꯏꯇꯕ ꯑꯃꯈꯛ ꯏꯁꯥꯗ ꯄꯦꯟꯗꯕꯗꯨ ꯑꯩꯅ ꯐꯣꯡꯗꯣꯛꯆꯕꯅꯤ ꯑꯣꯖꯥ꯫ ꯀꯞꯅꯤꯡꯕ ꯐꯥꯎꯏ ꯑꯣꯖꯥꯒꯤ ꯁꯩꯔꯦꯡꯁꯤ꯫ ꯑꯩꯅ ꯈꯟꯖꯔꯤꯕ ꯊꯤꯝꯁꯤꯒ ꯑꯣꯖꯥꯅ ꯈꯟꯕꯤꯔꯤꯁꯤꯒ ꯑꯗꯨꯃꯛ ꯈꯔ ꯆꯨꯁꯟꯅꯒꯅꯤ ꯈꯟꯖꯩ꯫ ꯑꯗꯣ ꯑꯣꯖꯥ ꯅꯦꯇ꯭ꯔꯅꯁꯨ ꯌꯥꯝꯅ ꯐꯖꯅ ꯀꯩꯅꯣ ꯍꯥꯏꯕꯤꯔꯤ꯫ ꯑꯗ ꯑꯩꯅ ꯑꯣꯖꯥꯗ ꯍꯪꯒꯠꯆꯅꯤꯡꯕ ꯑꯃꯅ ꯑꯩꯈꯣꯏꯒꯤ ꯁ꯭ꯇꯦꯟꯖꯥ ꯑꯍꯨꯝꯁꯨꯕꯒꯤꯗ, "ꯅꯈꯣꯏꯇꯅ ꯉꯝꯒꯅꯤ ꯄꯨꯔꯛꯄ ꯋꯥꯔꯣꯏꯁꯤꯟ, ꯊꯤꯟꯊꯔꯒꯅꯨ ꯍꯦ ꯑꯊꯧꯕꯁꯤꯡ, ꯃꯤꯀꯨꯞ ꯈꯔ ꯊꯤꯟꯊꯈ꯭ꯔꯕ ꯅꯈꯣꯏꯅ ꯃꯥꯡꯈ꯭ꯔꯒꯅꯤ ꯅꯔꯝꯗꯝ ꯅꯖꯥꯇꯤ"꯫ ꯑꯩꯈꯣꯏꯒꯤ ꯑꯣꯖꯥꯅ ꯄꯟꯕꯤꯔꯤꯕ "ꯅꯈꯣꯏꯇꯅ" ꯍꯥꯏꯕꯁꯤ, ꯃꯁꯤ ꯑꯩꯒꯤ ꯋꯥꯈꯜꯗꯁꯨ ꯌꯨꯠꯁꯤꯡꯗ ꯍꯥꯏꯕꯅꯤ ꯍꯥꯏꯅ ꯂꯧꯖꯩ꯫ ꯑꯗꯨꯒ ꯁꯤꯗꯩꯗ ꯌꯥꯝ ꯀꯟꯅ ꯑꯣꯖꯥꯅꯁꯨ ꯍꯥꯏꯔꯤꯕ ꯁꯩꯔꯦꯡꯁꯤꯒꯤ ꯁ꯭ꯇꯦꯟꯖꯥ ꯃꯔꯤꯁꯤꯗꯒꯤ ꯌꯥꯝ ꯀꯥ ꯍꯦꯟꯕ ꯑꯩꯈꯣꯏꯒꯤ ꯄ꯭ꯔꯦꯁꯔ ꯑꯃ ꯄꯤꯕꯅꯦ ꯍꯥꯏꯅꯁꯨ ꯈꯟꯖꯩ꯫ ꯑꯗꯣ ꯁꯤꯒꯤꯁꯦ ꯍꯥꯏꯐꯦꯠꯇꯪ ꯑꯣꯖꯥꯒꯤ ꯊꯃꯣꯏꯒꯤ ꯑꯣꯏꯕ ꯈꯤꯇꯪ ꯊꯝꯕꯤꯌꯨ꯫ ꯌꯥꯝ ꯅꯨꯡꯉꯥꯏꯖꯩ ꯑꯣꯖꯥ꯫ ꯑꯩꯒꯤ ꯊꯃꯣꯏꯗ ꯐꯥꯎꯔꯛꯄ ꯏꯔꯝꯗꯝ ꯏꯔꯩꯕꯥꯛꯀꯤꯗꯃꯛꯇ ꯏꯅ ꯈꯨꯗꯣꯜ ꯇꯝꯗꯅ ꯄꯥꯔꯤ ꯄꯨꯔꯤ ꯍꯥꯛꯇꯛꯇꯒꯤ ꯆꯍꯤ 3000 ꯍꯦꯜꯂꯛꯂꯕ ꯏꯔꯝꯗꯝꯒꯤ ꯂꯩꯉꯥꯛꯁꯤ, ꯏꯔꯝꯗꯝꯁꯦ ꯄꯥꯔꯤ ꯏꯄꯥ ꯏꯄꯨꯁꯤꯡꯅ ꯉꯥꯛꯇꯨꯅ ꯊꯝꯕꯤꯔꯦ꯫ ꯉꯁꯤꯃꯛꯁꯨ ꯍꯧꯔꯛꯂꯤꯕ ꯅꯍꯥꯁꯤꯡꯅ ꯏꯅ ꯈꯨꯗꯣꯜ ꯇꯧꯗꯨꯅ ꯏꯔꯝꯗꯝꯁꯦ ꯉꯥꯛꯅꯕ ꯍꯣꯠꯅꯖꯔꯤ ꯍꯧꯖꯤꯛꯁꯨ꯫ ꯑꯗꯨꯅ ꯑꯩꯅ ꯀꯟꯅ ꯑꯩꯒꯤ ꯋꯥꯈꯜꯗ ꯊꯥꯖꯩ, ꯋꯥꯔꯣꯏꯁꯤꯟ ꯄꯨꯔꯛꯀꯗꯧꯔꯤꯕꯁꯦ ꯂꯥꯟꯐꯝ ꯃꯌꯥꯏꯗ ꯆꯪꯗꯨꯅ ꯃꯥꯏ ꯄꯥꯛꯄ ꯂꯥꯟꯉꯝ ꯐꯤꯔꯥꯟ ꯊꯦꯠꯀꯗꯧꯔꯤꯕꯁꯦ ꯅꯍꯥꯁꯤꯡꯗꯨꯅꯤ꯫ ꯃꯔꯝ ꯑꯗꯨꯅ ꯃꯈꯣꯏꯗ ꯑꯩꯒꯤ ꯋꯥꯈꯜꯂꯣꯟꯁꯦ, ꯃꯈꯣꯏꯗ ꯑꯩꯒꯤ ꯏꯀꯥꯏ ꯈꯨꯝꯅꯖꯕꯗꯨ ꯎꯠꯆꯔꯒ ꯋꯥꯐꯝꯁꯦ ꯑꯩ ꯊꯝꯖꯕꯅꯤ꯫ ꯏꯍꯧ ꯑꯁꯤꯒ ꯌꯥꯝꯅ ꯆꯨꯅꯕ ꯁꯩꯔꯦꯡꯅꯤ ꯍꯥꯏꯖꯅꯤꯡꯏ꯫ ꯑꯣꯖꯥꯒꯤ ꯑꯔꯣꯏꯕ ꯁ꯭ꯇꯦꯟꯖꯥꯗ, "ꯂꯥꯛꯂꯣ ꯑꯊꯧꯕ ꯃꯄꯥꯔꯤ ꯃꯃꯣꯝꯁꯤꯡ, ꯀꯜꯂꯔꯣ ꯅꯔꯝꯗꯝ ꯅꯖꯥꯇꯤ, ꯀꯜꯂꯔꯣ ꯅꯔꯝꯗꯝ ꯅꯖꯥꯇꯤ, ꯇꯩꯊꯣꯛꯂꯨꯔꯁꯤ ꯏꯃꯥꯒꯤ ꯃꯤꯠꯂꯨ ꯄꯤꯔꯥꯡ"꯫ ꯑꯣꯖꯥꯒꯤ ꯁꯩꯔꯦꯡ ꯑꯁꯤꯅ ꯑꯩꯈꯣꯏ ꯏꯔꯝꯗꯝ ꯑꯁꯤꯗ ꯍꯦꯟꯅ ꯄꯨꯛꯅꯤꯡ ꯆꯤꯡꯁꯤꯟꯗꯨꯅ ꯏꯃꯥ ꯂꯩꯕꯥꯛ ꯀꯟꯕꯗ ꯑꯃꯗꯤ ꯁꯥꯟꯇꯤ ꯄꯨꯔꯛꯄꯗ ꯑꯅꯧꯕ ꯄꯥꯡꯒꯜ ꯊꯧꯅꯥ ꯍꯥꯞꯄ ꯑꯣꯏꯔꯁꯅꯨ ꯍꯥꯏꯅ ꯑꯩꯒꯤ ꯃꯥꯏꯀꯩꯗꯒꯤ ꯊꯝꯖꯅꯤꯡꯏ꯫ ꯑꯣꯖꯥꯒꯤ ꯁꯩꯔꯦꯡ ꯑꯁꯤꯗ ꯌꯥꯝꯅ ꯇꯨꯐꯛ ꯇꯨꯄꯥꯏ ꯆꯜꯂꯕ ꯑꯩꯈꯣꯏ ꯇꯅꯤꯛ ꯇꯅꯤꯛ ꯈꯥꯡꯂꯤꯕ ꯃꯤꯌꯥꯝ ꯑꯁꯤꯅ ꯑꯩꯈꯣꯏꯅ ꯀꯔꯤ ꯈꯜꯂꯤꯕꯒꯦ? ꯑꯩꯈꯣꯏꯁꯦ ꯏꯁꯥ ꯏꯊꯟꯇ ꯄꯥꯡꯗꯕ ꯍꯥꯏꯕꯗꯨ ꯑꯣꯏꯖꯔꯕ꯭ꯔꯥ? ꯅꯠꯇꯦ, ꯑꯩꯈꯣꯏ ꯄꯥꯡꯗꯕ ꯃꯤꯁꯛ ꯑꯃꯗꯤ ꯅꯠꯇꯦ꯫ ꯇꯧꯏꯒꯨꯝꯕꯁꯨꯡ ꯑꯩꯈꯣꯏꯒꯤ ꯂꯩꯕꯥꯛ ꯑꯁꯤꯕꯨ ꯉꯥꯛꯅꯕꯒꯤꯗꯃꯛꯇ ꯂꯩꯔꯤꯕ ꯉꯥꯛꯐꯝ ꯊꯣꯛꯄ ꯉꯥꯛꯂꯛꯇꯕ, ꯇꯧꯐꯝ ꯊꯣꯛꯄ ꯊꯧꯗꯥꯡ ꯀꯌꯥ ꯂꯧꯔꯛꯇꯕ ꯄꯨꯝꯅꯃꯛꯁꯤꯡ ꯑꯁꯤꯗꯒꯤ ꯑꯩꯈꯣꯏꯒꯤ ꯑꯣꯖꯥ ꯔꯣꯃꯦꯁꯀꯤ ꯌꯥꯝꯅ ꯐꯖꯔꯕ ꯊꯃꯣꯏꯅꯨꯡꯒꯤ ꯑꯣꯏꯕ ꯋꯥꯐꯝ ꯀꯌꯥꯒ ꯂꯣꯏꯅꯅ ꯁꯩꯔꯦꯡ ꯑꯁꯤ ꯊꯣꯔꯛꯄꯅꯤ ꯍꯥꯏꯅ ꯂꯧꯖꯩ꯫ ꯑꯣꯖꯥ ꯔꯣꯃꯦꯁꯄꯨ ꯍꯟꯅ ꯍꯟꯅ ꯊꯥꯒꯠꯆꯔꯤ꯫ ꯑꯍꯥꯟꯕꯃꯛꯇꯗ ꯃꯃꯤ ꯇꯤꯚꯤꯕꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯅꯤꯁꯣꯔꯤ ꯁꯣꯔꯥꯏꯁꯝꯅ ꯏꯀꯣꯛ ꯅꯣꯟꯅ ꯈꯨꯔꯨꯝꯖꯔꯤ꯫ ꯑꯩꯒꯤ ꯂꯩꯐꯝ ꯑꯋꯥꯡ ꯈꯨꯅꯧ ꯃꯌꯥꯏ ꯂꯩꯀꯥꯏꯗꯒꯤꯅꯤ꯫ ꯄꯥꯊꯣꯛꯆꯔꯤ ꯑꯩꯒꯤ ꯁꯩꯔꯦꯡ ꯉꯥꯏꯔꯝꯒꯦ꯫ ꯑꯊꯧꯕꯁꯤꯡꯕꯨ ꯅꯤꯡꯁꯤꯡꯖꯕ ꯊꯧꯔꯝ ꯀꯌꯥ ꯑꯃꯁꯨ ꯍꯧꯈ꯭ꯔꯦ, ꯀꯌꯥ ꯑꯃꯁꯨ ꯂꯥꯛꯂꯤ, ꯀꯠꯂꯤ꯫ ꯍꯩꯔꯥꯡ ꯂꯩꯔꯥꯡꯁꯨ ꯂꯦꯞꯅꯥꯏꯗꯅ ꯃꯤꯠꯃꯥꯡꯁꯤꯗ, ꯂꯦꯞꯅꯥꯏꯗꯅ ꯃꯤꯠꯃꯥꯡꯁꯤꯗ꯫ ꯆꯤꯝꯕꯥꯜꯗ ꯈꯣꯍꯤ ꯇꯩ, ꯊꯃꯣꯏꯗ ꯍꯨ ꯐꯨꯝ, ꯃꯥꯜꯍꯟꯕꯅ ꯁꯧꯒ꯭ꯔꯤ ꯌꯨꯡꯂꯤꯕ, ꯃꯨꯁꯤ ꯃꯨꯁꯤ ꯉꯥꯜꯂꯤꯕ ꯏꯔꯝꯗꯝꯁꯤꯗ, ꯃꯨꯁꯤ ꯃꯨꯁꯤ ꯉꯥꯜꯂꯤꯕ ꯏꯔꯝꯗꯝꯁꯤꯗ꯫ ꯂꯥꯎꯔꯤ, ꯂꯥꯎꯔꯤ, ꯈꯣꯟꯖꯦꯜꯁꯨ ꯍꯧꯅ, ꯏꯔꯩꯕꯥꯛ ꯀꯟꯅꯤꯡꯕ ꯃꯥꯟꯕ ꯃꯥꯏꯈꯨꯝ ꯎꯞꯇꯨꯅ꯫ ꯇꯣꯡꯂꯤ ꯂꯨꯞꯀꯗꯧꯔꯕ ꯍꯤꯊꯛꯁꯤꯗ, ꯇꯣꯡꯂꯤ ꯂꯨꯞꯀꯗꯧꯔꯕ ꯍꯤꯊꯛꯁꯤꯗ꯫ ꯇꯥꯈꯤꯗ꯭ꯔꯦ ꯑꯔ ꯇꯤꯊꯤꯒꯤ ꯇꯥꯟꯊꯥ, ꯍꯧꯔꯛꯈꯤꯗ꯭ꯔꯦ ꯏꯄꯣꯝ ꯅꯥꯏꯕ ꯏꯊꯛꯁꯨ꯫ ꯇꯥꯈꯤꯗ꯭ꯔꯦ ꯂꯧꯈꯥꯎ ꯏꯁꯩ, ꯊꯥꯡꯈꯤꯗ꯭ꯔꯦ ꯊꯥꯡꯒꯣꯜ ꯃꯌꯥꯁꯨ, ꯊꯥꯡꯈꯤꯗ꯭ꯔꯦ ꯊꯥꯡꯒꯣꯜ ꯃꯌꯥꯁꯨ꯫ ꯍꯦ ꯏꯃꯥ, ꯅꯪꯅ ꯊꯦꯝꯗꯨꯅ ꯄꯨꯕꯤꯈꯤꯕ ꯁꯥꯒꯩꯒꯤ ꯃꯩꯇꯥꯜ ꯑꯔꯥꯕ ꯍꯜꯂꯛꯀꯅꯤ ꯀꯔꯝꯕ ꯃꯇꯝꯗ? ꯏꯒꯤ ꯂꯤꯛꯂꯝ ꯅꯥꯃꯨꯡꯅꯔꯕꯁꯤꯗ, ꯏꯒꯤ ꯂꯤꯛꯂꯝ ꯅꯥꯃꯨꯡꯅꯔꯕꯁꯤꯗ꯫ ꯑꯑꯣꯟꯕ ꯈꯨꯟꯅꯥꯏ ꯑꯃꯒꯤꯗꯃꯛ ꯇꯝꯃꯝꯗ꯭ꯔꯦ ꯉꯁꯤꯒꯤ ꯃꯥꯂꯦꯝꯗ꯫ ꯁꯥꯐꯣꯡꯂꯛꯈꯤꯗ꯭ꯔꯥ ꯃꯥꯏꯊꯣꯡ ꯌꯥꯝꯕ ꯂꯝꯌꯥꯟꯕ ꯀꯟꯅꯅꯕꯒꯤꯗꯃꯛ ꯁꯨꯝ ꯆꯥꯔꯕ ꯀꯪꯂꯩꯆꯥꯁꯤꯡꯕꯨ, ꯀꯟꯅꯅꯕꯒꯤꯗꯃꯛ ꯁꯨꯝ ꯆꯥꯔꯕ ꯀꯪꯂꯩꯆꯥꯁꯤꯡꯕꯨ꯫ ꯋꯥꯔꯣꯏꯁꯤꯟꯒꯤ ꯂꯪꯖꯤꯟ ꯇꯠꯈ꯭ꯔꯕꯗ ꯐꯧꯍꯥꯝꯅ ꯃꯎ ꯂꯤꯡ, ꯎ ꯂꯩꯇꯕ ꯂꯝꯗ ꯀꯦꯒꯦꯅ ꯌꯨꯝꯕꯤ ꯑꯣꯏ꯫ ꯎꯔꯨꯔꯒ ꯀꯔꯤꯒꯤ ꯈꯣꯏꯔꯥꯡꯂꯤ? ꯎꯔꯨꯔꯒ ꯀꯔꯤꯒꯤ ꯈꯣꯏꯔꯥꯡꯂꯤ? ꯀꯥꯏꯔ ꯊꯃꯣꯏꯒꯤ ꯆꯤꯡꯃꯥꯏꯗ ꯄꯦꯟꯗꯕꯒꯤ ꯍꯤꯗꯦꯟꯗ ꯂꯦꯞ, ꯅꯨꯡꯁꯤꯅꯕꯒꯤ ꯎꯆꯟ ꯀꯣꯝꯂꯛꯂꯕ ꯅꯔꯣꯏ ꯅꯅꯥꯎꯁꯤꯡ ꯎꯔꯨꯔꯒ ꯄꯦꯟꯗꯕꯒꯤ ꯍꯨꯃꯥꯏ ꯍꯨꯝꯂꯤꯕ꯭ꯔꯥ? ꯄꯦꯟꯗꯕꯒꯤ ꯍꯨꯃꯥꯏ ꯍꯨꯝꯂꯤꯕ꯭ꯔꯥ? ꯍꯧꯖꯤꯛꯀꯤ ꯂꯨꯔꯕ ꯇꯥꯟꯐꯝꯁꯤꯗ, ꯉꯁꯤꯒꯤ ꯆꯔꯥꯡꯅꯔꯕ ꯃꯇꯝꯁꯤꯗ, ꯂꯥꯛꯂꯣ, ꯑꯁꯦꯡꯕ ꯂꯝꯖꯤꯡ ꯄꯨꯔꯦꯜ ꯑꯃꯝꯕꯕꯨ ꯉꯥꯜꯍꯟꯅꯕ, ꯑꯃꯝꯕꯕꯨ ꯉꯥꯜꯍꯟꯅꯕ꯫ ꯅꯪꯅ ꯂꯥꯛꯀꯗꯕ ꯂꯝꯕꯤꯗ ꯑꯩꯒꯤ ꯍꯥꯏꯕ ꯋꯥꯈꯜ ꯊꯥꯗꯣꯛ, ꯁꯨ ꯅꯣꯝꯕꯒꯤ ꯃꯩꯔꯥ ꯊꯥꯟ, ꯄꯨꯟꯁꯤꯟꯅꯕꯒꯤ ꯂꯩꯔꯥꯡ ꯂꯦꯡꯗꯨꯅ ꯅꯪꯕꯨ ꯍꯜꯂꯛꯄ ꯉꯥꯏꯔꯝꯒꯦ, ꯅꯪꯕꯨ ꯍꯜꯂꯛꯄ ꯉꯥꯏꯔꯝꯒꯦ꯫ ꯄꯨꯝꯅꯃꯛꯄꯨ ꯀꯣꯛ ꯅꯣꯟꯖꯔꯤ꯫ ꯑꯣꯖꯥ ꯑꯦꯅꯦꯁꯣꯔꯤꯒꯤ ꯉꯥꯏꯔꯝꯒꯦ ꯍꯥꯏꯅ ꯃꯤꯡꯊꯣꯟꯕ ꯁꯩꯔꯦꯡ ꯑꯁꯨꯛꯀꯤ ꯃꯇꯤꯛ ꯌꯥꯝꯅ ꯅꯤꯡꯊꯤꯖꯈ꯭ꯔꯦ꯫ ꯑꯣꯖꯥꯅ ꯌꯥꯝꯅ ꯈꯧꯔꯥꯡꯅ ꯉꯥꯏꯕꯒꯤ ꯃꯑꯣꯡ ꯐꯣꯡꯗꯣꯛꯄꯤꯔꯤ꯫ ꯍꯥꯏꯔꯤꯕ ꯁꯥꯒꯩꯒꯤ ꯃꯩꯇꯥꯟ ꯑꯔꯥꯕꯁꯦ ꯑꯣꯖꯥꯅ ꯀꯅꯥꯕꯨ ꯑꯣꯏꯒꯗꯧꯔꯤꯕꯅꯣ? ꯉꯁꯤ ꯍꯧꯔꯛꯂꯤꯕ ꯃꯩꯇꯩꯒꯤ ꯈꯨꯟꯅꯥꯏ ꯑꯁꯤꯗꯒꯤ ꯃꯩꯇꯩ ꯂꯨꯆꯤꯡꯕ ꯀꯌꯥꯕꯨ ꯑꯣꯏꯒꯗ꯭ꯔꯥ, ꯅꯠꯇ꯭ꯔꯒ ꯆꯠꯈ꯭ꯔꯕ, ꯍꯧꯈ꯭ꯔꯕ ꯑꯗꯨꯒꯨꯝꯕ ꯃꯩꯇꯩꯒꯤ ꯂꯨꯆꯤꯡꯕ ꯑꯃꯕꯨ ꯑꯣꯖꯥꯅ ꯈꯨꯂꯥꯝ ꯇꯣꯏꯅ ꯀꯧꯔꯤꯕ꯭ꯔꯥ ꯍꯥꯏꯕꯗꯨ ꯑꯣꯖꯥꯒꯤ ꯃꯐꯝꯗꯒꯤ ꯈꯪꯖꯅꯤꯡꯏ꯫ ꯑꯃꯨꯛꯇꯪ ꯑꯣꯖꯥꯅ ꯍꯥꯏꯕꯤꯅꯕ ꯂꯨꯆꯤꯡꯖꯔꯤ꯫ ꯃꯔꯩꯕꯥꯛ ꯃꯔꯝꯗꯝꯕꯨ ꯇꯁꯦꯡꯅ ꯊꯃꯣꯏ ꯁꯦꯡꯅ ꯅꯨꯡꯁꯤꯕ, ꯀꯟꯅꯤꯡꯕ ꯁꯤꯒꯨꯝꯕ ꯂꯨꯆꯤꯡꯕꯁꯦ ꯂꯩꯇ꯭ꯔꯦ ꯍꯥꯏꯅ ꯑꯩꯅ ꯈꯟꯖꯩꯌꯦꯕ꯫ ꯑꯗꯩꯗ ꯑꯁꯤꯒꯨꯝꯕꯒꯤ ꯂꯥꯟꯐꯝꯒꯨꯝꯕ, ꯑꯗꯩ ꯏꯔꯩꯕꯥꯛꯀꯤ ꯂꯨꯔꯕ ꯑꯁꯤꯒꯨꯝꯕ ꯇꯥꯟꯖꯥꯁꯤꯗ ꯑꯩꯈꯣꯏꯒꯤ ꯂꯩꯈꯤꯗ꯭ꯔꯕ ꯏꯔꯥꯕꯣꯠꯀꯨꯝꯕ ꯃꯊꯃꯣꯏ ꯁꯦꯡꯅ ꯃꯔꯩꯕꯥꯛ ꯃꯔꯝꯗꯝꯕꯨ ꯅꯨꯡꯁꯤꯕ, ꯂꯩꯕꯥꯛꯀꯤꯗꯃꯛꯇ ꯀꯠꯊꯣꯛꯇꯨꯅꯁꯨ ꯑꯗꯨꯝ ꯆꯠꯄꯤꯈꯤꯕ ꯑꯗꯨꯒꯨꯝꯕ, ꯁꯤꯒꯨꯝꯕ ꯑꯊꯧꯕꯁꯦ ꯂꯥꯛꯂꯒꯗꯤ ꯏꯔꯝꯗꯝꯗ ꯍꯧꯖꯤꯛ ꯍꯧꯖꯤꯛ ꯋꯥꯔꯤꯕ ꯂꯥꯟꯁꯦ, ꯁꯤꯒꯨꯝꯕꯒꯤ ꯂꯥꯟꯁꯤꯗꯁꯨ ꯃꯥꯒꯨꯝꯕꯁꯤ ꯂꯩꯔꯒꯗꯤ ꯏꯔꯩꯕꯥꯛꯁꯦ ꯑꯩꯈꯣꯏ ꯁꯥꯟꯇꯤ ꯑꯣꯏꯅ ꯂꯩꯕ ꯉꯝꯒꯅꯤ ꯍꯥꯏꯅ ꯈꯜꯂꯒ ꯃꯥꯒꯨꯝꯕꯁꯦ ꯂꯥꯛꯂꯣ, ꯊꯣꯛꯂꯛꯂꯣ ꯍꯥꯏꯅ ꯋꯥꯈꯜꯁꯤꯗ ꯈꯜꯂꯒ ꯏꯖꯈꯤꯕꯅꯤ ꯃꯇꯥꯡꯁꯦ꯫ ꯍꯧꯖꯤꯛ ꯁꯩꯔꯦꯡꯁꯤꯗ ꯍꯧꯖꯤꯛꯀꯤ ꯂꯩꯔꯤꯕ ꯃꯅꯤꯄꯨꯔꯒꯤ ꯐꯤꯕꯝ, ꯃꯥꯡꯗ ꯂꯩꯔꯝꯕ, ꯇꯨꯡꯗ ꯂꯥꯛꯀꯗꯕ ꯀꯔꯤ ꯑꯣꯏꯒꯗꯒꯦ ꯍꯥꯏꯕ ꯑꯗꯨꯒꯨꯝꯕꯒꯤ ꯈꯧꯔꯥꯡꯕ ꯑꯃ ꯁꯩꯔꯦꯡꯁꯤꯗ ꯌꯥꯝꯅ ꯐꯖꯅ ꯎꯠꯂꯤ꯫ ꯇꯨꯡꯗ ꯍꯦꯟꯅ ꯃꯔꯤꯛ ꯆꯨꯝꯕ, ꯍꯦꯟꯅ ꯑꯔꯪꯕ ꯁꯃꯥꯖ ꯑꯃ ꯑꯣꯏꯅꯅꯕꯒꯤꯗꯃꯛꯇ ꯍꯧꯖꯤꯛ ꯑꯩꯈꯣꯏꯅ ꯀꯔꯤ ꯇꯧꯍꯧꯕ ꯌꯥꯕ, ꯀꯅꯥꯅꯣ ꯑꯩꯈꯣꯏꯅ ꯗꯔꯀꯥꯔ ꯑꯣꯏꯔꯤꯕꯁꯦ ꯍꯥꯏꯕ ꯋꯥꯐꯝꯁꯤꯁꯨ ꯁꯩꯔꯦꯡꯁꯤꯗ ꯌꯥꯝ ꯇꯣꯏꯅ ꯄꯜꯂꯤ ꯍꯥꯏꯅ ꯑꯩ ꯁꯤ ꯋꯥꯐꯝꯁꯤꯃꯁꯨ ꯍꯥꯏꯖꯒꯦ꯫ ꯑꯗꯨꯒ ꯑꯩꯅ ꯃꯔꯨꯑꯣꯏꯅ ꯍꯪꯖꯅꯤꯡꯉꯤꯕꯗꯤ, ꯊꯧꯅꯥ ꯐꯕ ꯍꯥꯏꯕ ꯑꯃꯒ ꯄꯥꯡꯗꯕ ꯍꯥꯏꯕ ꯑꯃꯒ ꯄꯣꯠꯁꯛ ꯑꯅꯤꯁꯤꯗ ꯆꯤꯡꯈꯥꯏꯅꯕꯗꯧꯅ ꯉꯁꯤꯒꯤ ꯁꯃꯥꯖꯁꯦ ꯂꯥꯛꯄꯅꯤ꯫ ꯑꯗꯣ ꯍꯥꯏꯔꯤꯕ ꯊꯧꯅꯥ ꯐꯕ ꯍꯥꯏꯕꯁꯤꯅ ꯁꯩꯔꯦꯡꯁꯤꯗ ꯌꯨꯝꯐꯝ ꯑꯣꯏꯔꯒ, ꯄꯥꯡꯗꯕ ꯍꯥꯏꯕꯁꯤꯒ ꯑꯅꯤꯁꯤꯒꯤ ꯈꯦꯠꯅꯕꯁꯤ ꯁꯩꯔꯦꯡꯁꯤꯗ ꯌꯨꯝꯐꯝ ꯑꯣꯏꯔꯒ ꯋꯥꯍꯩ ꯈꯔꯗꯪ ꯊꯝꯕꯤꯅꯕ ꯑꯩꯈꯣꯏ ꯑꯣꯖꯥꯒꯤ ꯃꯐꯝꯗ ꯍꯥꯏꯖꯔꯤ꯫ ꯑꯩꯒꯤ ꯋꯥꯈꯜꯂꯣꯟꯗ ꯏꯕ ꯃꯇꯝꯗ ꯑꯩꯅ ꯈꯟꯈꯤꯕꯁꯤ ꯊꯃꯣꯏꯗ ꯄꯥꯡꯗꯕ ꯍꯥꯏꯕꯁꯤꯅ, ꯍꯥꯏꯗꯤ ꯏꯔꯝꯗꯝꯒꯤ ꯑꯁꯨꯛ ꯌꯥꯝꯅ ꯂꯨꯔꯕ ꯇꯥꯟꯐꯝ ꯍꯥꯏꯇꯥꯔꯦꯀꯣ, ꯑꯁꯤꯒꯨꯝꯕ ꯑꯋꯥꯕ ꯃꯌꯥꯝ ꯑꯃ ꯇꯥꯔꯕꯁꯤꯗ ꯊꯧꯅꯥ ꯐꯅ ꯂꯩꯕꯥꯛꯀꯤꯗꯃꯛꯇꯅꯦꯅ ꯆꯣꯡꯊꯣꯛꯇꯅ ꯃꯥꯅ ꯃꯤꯌꯥꯝꯒꯤꯗꯃꯛꯇ ꯂꯦꯞꯄ ꯉꯝꯗꯕꯁꯦ, ꯁꯤꯕꯨ ꯑꯩꯅ ꯄꯥꯡꯗꯕ ꯍꯥꯏꯅ ꯈꯟꯖꯔꯦ꯫ ꯑꯗꯨꯒ ꯊꯧꯅꯥ ꯐꯕ ꯍꯥꯏꯁꯤꯅ ꯑꯩꯈꯣꯏ ꯍꯧꯖꯤꯛ ꯃꯅꯤꯄꯨꯔꯗ ꯂꯩꯕ ꯄ꯭ꯔꯖꯥꯁꯤꯡꯁꯦ ꯅꯝꯗꯅ ꯍꯧꯖꯤꯛꯁꯦ ꯑꯩꯈꯣꯏꯁꯦ ꯂꯥꯟꯃꯤ ꯑꯣꯏꯍꯜꯂꯦꯕ, ꯈꯨꯟ ꯉꯥꯛꯄ, ꯈꯨꯟ ꯉꯥꯛꯄꯤ ꯑꯣꯏꯍꯜꯂꯦꯕ꯫ ꯍꯥꯏꯗꯤ ꯊꯧꯅꯥ ꯐꯕꯁꯦ ꯑꯣꯏꯔꯦꯕ꯫ ꯑꯣꯏꯔꯤꯕꯒꯤ ꯃꯔꯝꯁꯦ ꯑꯩꯈꯣꯏꯒꯤ ꯂꯩꯕꯥꯛꯀꯤ ꯃꯄꯤ ꯃꯄꯥ ꯑꯣꯏꯕꯁꯤꯡꯁꯤꯅ ꯑꯩꯈꯣꯏꯒꯤ ꯄ꯭ꯔꯖꯥꯁꯤꯡꯒꯤ ꯑꯋꯥꯕꯁꯤ ꯎꯕꯤꯗ꯭ꯔꯕꯅꯤꯅ, ꯏꯁꯥꯅ ꯏꯁꯥꯕꯨ ꯉꯥꯛꯆꯕ ꯍꯥꯏꯇꯥꯔꯦ, ꯏꯁꯥꯅ ꯏꯁꯥꯕꯨ ꯑꯩꯁꯦ ꯀꯟꯖꯅꯕꯒꯤ ꯍꯣꯠꯅꯖꯕꯗꯣ, ꯑꯗꯨꯒꯤ ꯋꯥꯐꯝꯁꯦ, ꯍꯥꯏꯗꯤ ꯑꯗꯨꯒꯨꯝꯕꯒꯤ ꯁꯤ ꯈꯜꯂꯒ ꯑꯩꯅ ꯊꯧꯅꯥ ꯐꯕ ꯍꯥꯏꯁꯦ ꯑꯩꯈꯣꯏ ꯄ꯭ꯔꯖꯥꯁꯤꯡꯁꯦ ꯑꯩꯅ ꯊꯧꯅꯥ ꯐꯕꯅꯤ ꯍꯥꯏꯅ ꯑꯩꯅ ꯈꯜꯂꯒ ꯏꯖꯈꯤꯕꯅꯤ ꯍꯥꯏꯅ ꯊꯝꯖꯒꯦ꯫ ꯑꯏꯕꯤꯒꯤ ꯁꯩꯔꯦꯡ ꯑꯁꯤꯗ ꯑꯩꯅꯁꯨ ꯑꯩꯈꯣꯏꯒꯤ ꯍꯪꯖꯒꯦ ꯍꯥꯏꯅꯁꯨ ꯈꯟꯈꯤꯕ, ꯑꯩꯈꯣꯏ ꯑꯣꯖꯥ ꯁꯟꯙꯥꯔꯥꯅꯤꯅ ꯍꯪꯕꯤꯈꯤꯕ, "ꯍꯦ ꯏꯃꯥ, ꯅꯪꯅ ꯊꯦꯝꯗꯨꯅ ꯄꯨꯕꯤꯈꯤꯕ ꯁꯥꯒꯩꯒꯤ ꯃꯩꯇꯥꯜ ꯑꯔꯥꯕ ꯍꯜꯂꯛꯀꯅꯤ ꯀꯔꯝꯕ ꯃꯇꯝꯗ ꯏꯒꯤ ꯂꯤꯛꯂꯝ ꯅꯥꯃꯨꯡꯅꯔꯕꯁꯤꯗ?" ꯑꯏꯕꯤꯅ ꯐꯣꯡꯗꯣꯛꯄ ꯃꯇꯝꯗ ꯑꯩꯈꯣꯏꯒꯤ ꯃꯁꯤꯗ ꯍꯥꯏꯔꯤꯕ ꯑꯁꯤꯗ ꯐꯣꯡꯗꯣꯛꯄꯤꯔꯤꯕꯁꯤ ꯑꯩꯈꯣꯏꯒꯤ ꯁꯥꯒꯩꯒꯤ ꯃꯩꯇꯥꯜ ꯑꯔꯥꯕ ꯍꯥꯏꯕꯗꯤ ꯑꯊꯧꯕꯁꯤꯡꯅꯤ ꯍꯥꯏꯕ ꯑꯩꯈꯣꯏꯒꯤ, ꯍꯥꯏꯕꯗꯤ ꯃꯤ ꯃꯌꯥꯝ ꯑꯃ ꯄꯨꯟꯁꯤꯟꯕꯒꯤ ꯑꯗꯨꯒꯨꯝꯕ ꯋꯥꯈꯜꯂꯣꯟ ꯑꯃꯗ ꯋꯥꯍꯟꯊꯣꯛ ꯑꯃꯗ ꯄꯤꯕꯤꯔꯤ꯫ ꯑꯗꯨ ꯃꯇꯥꯡ ꯑꯁꯤꯗ ꯑꯩꯅ ꯄꯨꯁꯤꯟꯅꯤꯡꯉꯤꯕꯗꯤ ꯀꯅꯥꯒꯨꯝꯕ ꯁꯩꯔꯦꯡꯁꯤꯕꯨ ꯇꯥꯔꯤꯕ ꯀꯅꯥꯒꯨꯝꯕ ꯑꯃꯗꯤ ꯀꯔꯤ ꯍꯥꯏꯅ ꯐꯥꯎꯒꯅꯤ? ꯃꯔꯝꯗꯤ, "ꯍꯦ ꯏꯃꯥ, ꯅꯪꯅ ꯊꯦꯝꯗꯨꯅ ꯄꯨꯕꯤꯈꯤꯕ ꯁꯥꯒꯩ ꯃꯩꯇꯥꯜ ꯑꯔꯥꯕ" ꯍꯥꯏꯔꯤꯕꯁꯦ ꯃꯤꯁꯛ ꯑꯃꯈꯛꯇꯅꯤ ꯍꯥꯏꯅ ꯂꯧꯒꯗꯧꯔꯤꯕꯅꯤ꯫ ꯃꯔꯝꯗꯤ ꯁꯥꯒꯩꯒꯤ ꯃꯩꯇꯥꯜ ꯑꯔꯥꯕꯁꯤꯡ ꯍꯥꯏꯗꯕꯅꯤꯅ ꯁꯥꯒꯩꯒꯤ ꯃꯩꯇꯥꯜ ꯑꯔꯥꯕ ꯍꯥꯏꯅ ꯂꯧꯒꯗꯧꯔꯤꯕꯅꯤ꯫ ꯃꯔꯝ ꯑꯗꯨꯅ ꯀꯅꯥꯒꯨꯝꯕꯒꯤ ꯋꯥꯈꯜꯗ ꯈꯟꯒꯅꯤ, ꯀꯅꯥꯅꯤ ꯍꯥꯏꯅ ꯈꯟꯒꯅꯤ? ꯏꯔꯥꯕꯣꯠꯅꯤ ꯍꯥꯏꯅ ꯈꯟꯒꯅꯤ꯫ ꯃꯔꯝꯗꯤ, "ꯍꯦ ꯏꯃꯥ, ꯅꯪꯅ ꯊꯦꯝꯗꯨꯅ ꯄꯨꯕꯤꯈꯤꯕ ꯏꯔꯥꯕꯣꯠꯀꯤ ꯄꯨꯟꯁꯤ ꯂꯣꯏꯈ꯭ꯔꯦ꯫ ꯏꯔꯥꯕꯣꯠꯀꯨꯝꯕ ꯃꯤꯁꯛ ꯑꯃ ꯑꯩꯈꯣꯏ ꯉꯁꯤꯒꯤ ꯃꯤꯌꯥꯝꯅ ꯈꯧꯔꯥꯡꯅ ꯉꯥꯏꯔꯤ" ꯍꯥꯏꯕꯗꯨ ꯀꯅꯥꯒꯨꯝꯕꯅ ꯈꯟꯒꯅꯤ꯫ ꯃꯇꯥꯡ ꯑꯁꯤꯗꯅꯤ ꯑꯩꯅ ꯑꯩꯈꯣꯏꯒꯤ ꯁꯩꯔꯦꯡ ꯑꯁꯤꯒꯤ ꯄꯥꯎꯈꯣꯡꯅꯤ꯫ ꯑꯩꯈꯣꯏꯒꯤ ꯃꯃꯤꯠ ꯇꯥꯡꯕ ꯑꯍꯨꯝꯅ ꯁꯥꯃꯨꯕꯨ ꯃꯁꯛ ꯇꯥꯛꯄꯒꯨꯝꯅ ꯀꯅꯥꯒꯨꯝꯕꯒꯤ ꯃꯤꯠꯌꯦꯡꯗꯅ ꯑꯃ ꯑꯣꯏꯕ ꯌꯥꯏ, ꯀꯅꯥꯒꯨꯝꯕꯒꯤ ꯃꯤꯠꯌꯦꯡꯗꯅ ꯑꯃ ꯑꯣꯏꯕ ꯌꯥꯏ ꯍꯥꯏꯖꯅꯤꯡꯉꯤꯕꯁꯤ꯫ ꯌꯥꯝꯅ ꯐꯖꯩ ꯑꯣꯖꯥ ꯑꯅꯤꯁꯣꯔꯤ ꯁꯣꯔꯥꯏꯁꯝꯒꯤ ꯉꯁꯤꯒꯤ ꯂꯝꯗꯝ ꯑꯁꯤꯗ ꯑꯩꯈꯣꯏꯒꯤ ꯊꯃꯣꯏꯗ ꯍꯨ ꯊꯨꯝꯕ ꯃꯤꯒꯤ ꯃꯤꯁꯛꯅ ꯁꯧꯒ꯭ꯔꯤ ꯌꯨꯡꯕꯒꯨꯝ ꯌꯨꯡꯈꯠꯅꯔꯛꯂꯕ ꯃꯇꯝ ꯑꯁꯤꯗ ꯂꯩꯉꯥꯛ ꯁꯥꯁꯟ ꯂꯩꯔꯛꯇ꯭ꯔꯕ ꯑꯩꯈꯣꯏꯒꯤ ꯈꯨꯟꯅꯥꯏ ꯑꯁꯤꯗ ꯂꯧꯁꯤꯡ ꯎꯔꯦ ꯎꯐꯝ ꯈꯪꯗ꯭ꯔꯕ ꯌꯥꯝ ꯀꯥꯡꯈꯣꯡ ꯆꯥꯏꯕ ꯂꯝꯗꯝ ꯑꯁꯤꯒꯤꯗꯃꯛꯇ ꯇꯦꯡꯊꯥꯔꯒ ꯑꯗꯨꯒꯨꯝꯕ ꯃꯁꯛ ꯅꯥꯏꯔꯕ ꯂꯩꯕꯥꯛꯀꯤꯗꯃꯛꯇ ꯆꯣꯡꯊꯣꯛꯆꯔꯛꯄ ꯃꯤꯁꯛ ꯀꯌꯥꯗꯨ ꯑꯩꯈꯣꯏꯅ ꯉꯥꯏꯔꯝꯒꯦ ꯍꯥꯏꯅ ꯑꯏꯕꯤꯅ ꯉꯥꯏꯔꯤ ꯍꯥꯏꯅ ꯑꯩꯈꯣꯏꯅ ꯂꯧꯖꯩ꯫ ꯃꯇꯥꯡ ꯑꯁꯤꯗ ꯑꯣꯖꯥ ꯑꯅꯤꯁꯣꯔꯤꯕꯨ ꯍꯟꯅ ꯍꯟꯅ ꯁꯩꯔꯦꯡ ꯐꯖꯕ ꯑꯃ ꯏꯕꯤꯔꯛꯄꯒꯤꯗꯃꯛꯇꯁꯨ ꯊꯥꯒꯠꯆꯔꯤ꯫ ꯑꯩꯒꯤ ꯁꯩꯔꯦꯡꯁꯤꯒꯤ ꯃꯃꯤꯡ ꯀꯔꯤꯒꯤ ꯃꯤꯄꯥꯏꯖꯔꯨꯅꯤ? ꯌꯨꯝꯗꯥꯡꯕꯅ ꯀꯩꯅꯥꯏꯕ, ꯃꯤꯅꯥꯏꯅ ꯃꯔꯅꯥꯏ ꯇꯧꯔꯛꯄ, ꯁꯤꯕꯨ ꯍꯧꯅꯕ ꯊꯕꯛꯂꯥ? ꯃꯄꯥ ꯍꯥꯠꯄ ꯃꯆꯥꯅ ꯀꯔꯤ ꯐꯕ ꯇꯧꯔꯨꯅꯤ? ꯃꯤꯅꯨꯡꯁꯤ ꯆꯥꯎꯕ ꯃꯤꯇꯅ ꯑꯔꯥꯟꯕ ꯇꯥꯔꯦ ꯉꯁꯤꯗꯤ꯫ ꯃꯄꯨ ꯄꯥꯟꯗ꯭ꯔꯦ ꯂꯩꯕꯥꯛꯁꯦ, ꯃꯃꯩ ꯂꯣꯠꯇꯨꯅ ꯈꯥꯡꯈꯔꯦ꯫ ꯐꯝꯕꯥꯜꯇꯕꯨ ꯅꯤꯡꯖꯕ ꯅꯤꯡꯊꯧ ꯃꯥꯅ ꯀꯩꯗꯧꯅꯤ? ꯄ꯭ꯔꯖꯥꯒꯤ ꯑꯋꯥꯕ ꯎꯗꯅꯕ ꯃꯤꯠ ꯎꯏꯁꯤꯟꯗꯨꯅ ꯈꯥꯡꯖꯕ ꯃꯆꯤꯟꯖꯥꯡ ꯑꯣꯏꯔꯦ ꯅꯤꯡꯊꯧꯒꯤ꯫ ꯂꯩꯕꯥꯛ ꯉꯥꯛꯄꯅ ꯇꯨꯡꯑꯣꯏꯅ ꯃꯔꯜ ꯇꯥꯟꯁꯤꯟꯕꯅ ꯃꯊꯧꯗꯥꯡ ꯑꯣꯏ꯫ ꯋꯥꯈꯜ ꯂꯪꯖꯤꯟ ꯄꯨꯜꯂꯕ ꯀꯔꯤ ꯇꯧꯅꯤ ꯈꯪꯗ꯭ꯔꯕ ꯄ꯭ꯔꯖꯥꯁꯤꯡꯒꯤ ꯈꯣꯜꯂꯥꯎꯗ ꯅꯥꯀꯣꯡ ꯁꯤꯡꯖꯥꯅ ꯌꯩꯔꯕ, ꯁꯤꯖꯈ꯭ꯔꯣꯍꯦ ꯃꯤꯇꯝꯕꯥꯟ, ꯂꯩꯖꯔꯣꯍꯦ ꯃꯣꯡꯐꯝꯗ꯫ ꯄ꯭ꯔꯖꯥꯇꯟꯇ꯭ꯔ ꯂꯥꯛꯂꯁꯅꯨ, ꯃꯩꯇꯩ ꯅꯣꯡꯁꯥ ꯂꯩꯔꯤꯅ ꯏꯃꯥꯒꯤ ꯄꯤꯔꯥꯡ ꯇꯩꯊꯣꯛꯅꯕ ꯀꯔꯤꯒꯤ ꯃꯤꯄꯥꯏꯖꯔꯨꯅꯤ, ꯀꯔꯤꯒꯤ ꯃꯤꯄꯥꯏꯖꯔꯨꯅꯤ? ꯄꯨꯝꯅꯃꯛꯄꯨ ꯈꯨꯔꯨꯝꯖꯔꯤ꯫ ꯉꯁꯤꯒꯤ ꯑꯣꯖꯥꯒꯤ ꯁꯩꯔꯦꯡꯁꯤ ꯑꯁꯨꯛꯀꯤ ꯃꯇꯤꯛ ꯐꯖꯩꯌꯦꯅ ꯑꯩꯒꯤ ꯋꯥꯈꯜꯗꯗꯤ ꯊꯝꯖꯒꯦ꯫ ꯉꯁꯤꯒꯤ ꯍꯧꯖꯤꯛ ꯍꯧꯖꯤꯛ ꯑꯩꯈꯣꯏꯒꯤ ꯏꯔꯝꯗꯝꯁꯤꯗ ꯊꯣꯛꯂꯤꯕ ꯉꯁꯤꯒꯤ ꯁꯤꯆꯨꯋꯦꯁꯟ ꯑꯁꯤꯒꯁꯨ ꯌꯥꯝꯅ ꯆꯥꯟꯅꯕ ꯑꯗꯨꯒꯨꯝꯕ ꯁꯩꯔꯦꯡ ꯑꯃꯅꯤ ꯍꯥꯏꯅ ꯑꯩꯅ ꯈꯟꯖꯩ꯫ ꯑꯗꯨꯒ ꯑꯁꯤꯒꯨꯝꯂꯕ ꯑꯣꯖꯥꯒꯤ ꯁꯩꯔꯦꯡ ꯑꯁꯤꯗ ꯑꯩꯅ ꯑꯣꯖꯥꯒꯤ ꯃꯐꯝꯗꯒꯤ ꯈꯪꯖꯅꯤꯡꯕ ꯑꯃꯇꯪ ꯍꯪꯖꯒꯦ꯫ ꯑꯅꯤꯁꯨꯕ ꯁ꯭ꯇꯦꯟꯖꯥꯒꯤꯗ ꯌꯥꯎꯔꯤꯕ, "ꯃꯤꯅꯨꯡꯁꯤ ꯆꯥꯎꯕ ꯃꯤꯇꯅ ꯑꯔꯥꯟꯕ ꯇꯥꯔꯦ ꯉꯁꯤꯗꯤ, ꯃꯄꯨ ꯄꯥꯟꯗ꯭ꯔꯦ ꯂꯩꯕꯥꯛꯁꯦ, ꯃꯃꯩ ꯂꯣꯠꯇꯨꯅ ꯈꯥꯡꯈ꯭ꯔꯦ" ꯍꯥꯏꯗꯅ ꯍꯥꯏꯔꯤꯕ ꯁꯤꯒꯤ ꯃꯇꯦꯛꯁꯤꯗ ꯑꯩꯅ ꯈꯪꯖꯅꯤꯡꯉꯤꯕꯁꯤ, ꯑꯩꯈꯣꯏꯒꯤ ꯃꯤꯅꯨꯡꯁꯤ ꯆꯥꯎꯔꯨꯕꯅ ꯉꯁꯤꯗꯤ ꯑꯩꯈꯣꯏꯒꯤ ꯏꯔꯝꯗꯝꯁꯤꯁꯨ ꯑꯋꯥꯕ ꯇꯥꯔꯤꯕꯅꯤ, ꯑꯔꯥꯟꯕ ꯇꯥꯔꯦ, ꯑꯩꯈꯣꯏꯁꯦ ꯐꯝꯕ ꯆꯜꯂꯒ ꯍꯤꯞꯄ ꯆꯜꯂꯦ ꯍꯥꯏꯕꯗꯨꯅꯤ꯫ ꯃꯤꯇꯣꯞ ꯃꯤꯔꯥꯟꯆꯥ ꯃꯌꯥꯝ ꯑꯃ ꯑꯩꯈꯣꯏꯅ ꯃꯤꯅꯨꯡꯁꯤ ꯆꯥꯎꯔꯨꯗꯨꯅ ꯉꯁꯤꯗꯤ ꯏꯔꯝꯗꯝꯁꯤꯗ ꯊꯝꯃꯨꯕꯗꯒꯤ, ꯑꯗꯨꯕꯨ ꯉꯁꯤꯗꯤ ꯍꯨꯏꯕꯨ ꯑꯩꯈꯣꯏꯅ ꯆꯥꯎꯅꯕ ꯌꯣꯛꯂꯨꯔꯒ ꯃꯄꯨ ꯆꯥꯒꯦ ꯍꯥꯏꯕꯗꯣ ꯍꯧꯖꯤꯛꯀꯤ ꯃꯇꯝꯁꯤꯗ ꯊꯣꯛꯂꯦ꯫ ꯑꯗꯨꯕꯨ ꯃꯁꯤꯒꯤ ꯃꯇꯥꯡꯁꯤꯗ "ꯃꯃꯩ ꯂꯣꯠꯁꯤꯟꯗꯨꯅ ꯈꯥꯡꯈ꯭ꯔꯦ" ꯍꯥꯏꯅ ꯍꯥꯏꯕꯒꯤ ꯋꯥꯍꯩꯁꯤꯗ ꯑꯩꯅ ꯑꯣꯖꯥꯗꯒꯤ ꯈꯪꯖꯅꯤꯡꯕ ꯑꯃꯅ, ꯃꯁꯤꯕꯨ ꯀꯔꯝꯕ ꯑꯣꯏꯗꯣꯏꯅꯣ? ꯍꯥꯏꯗꯤ ꯐꯝꯅꯥꯏꯕ ꯐꯝꯅꯥꯏꯕꯤꯁꯤꯡꯕꯨ ꯑꯣꯏꯗꯣꯔꯤꯕ꯭ꯔꯥ, ꯅꯠꯇ꯭ꯔꯒ ꯉꯁꯤꯒꯤ ꯄ꯭ꯔꯖꯥꯁꯤꯡꯕꯨ ꯑꯣꯏꯒꯗꯧꯔꯤꯕ꯭ꯔꯥ ꯍꯥꯏꯕꯁꯤ ꯑꯣꯖꯥꯒꯤ ꯃꯐꯝꯗꯒꯤ ꯃꯁꯤꯝꯇꯪ ꯈꯪꯖꯅꯤꯡꯉꯤ꯫ ꯑꯣꯖꯥꯅ ꯇꯥꯛꯄꯤꯅꯕ ꯅꯤꯡꯁꯤꯡꯖꯔꯤ꯫ ꯂꯩꯉꯥꯛ ꯃꯄꯨ ꯍꯥꯏꯖꯕ ꯇꯥꯔꯦꯀꯣ, ꯃꯃꯩ ꯂꯣꯠꯇꯨꯅ ꯈꯥꯡꯉꯦ ꯍꯥꯏꯕꯗꯤ ꯇꯧꯅꯤꯡꯉꯝꯕ ꯌꯥꯏ, ꯇꯧꯅꯤꯡꯉꯝꯗꯕ ꯌꯥꯏ, ꯊꯕꯛꯁꯤ ꯃꯥ ꯇꯧꯊꯣꯛꯄ ꯉꯝꯗ꯭ꯔꯦ, ꯄ꯭ꯔꯖꯥꯒꯤ ꯑꯄꯥꯝꯕꯁꯤ ꯃꯥ ꯀꯔꯤꯒꯨꯝꯕ ꯑꯝꯇ ꯀꯩꯅꯣ ꯇꯧꯕ ꯉꯝꯗ꯭ꯔꯦ ꯍꯥꯏꯕꯁꯤ ꯁꯤꯗꯩꯗ ꯃꯃꯩ ꯂꯣꯠꯇꯨꯅ ꯈꯥꯡꯉꯦꯅ ꯑꯩ ꯊꯝꯖꯕꯅꯤ꯫ ꯑꯗꯒꯤ ꯃꯤꯅꯨꯡꯁꯤ ꯆꯥꯎꯕ ꯃꯤꯇꯅ ꯑꯔꯥꯟꯕ ꯇꯥꯔꯦ ꯉꯁꯤꯗꯤ꯫ ꯑꯩꯈꯣꯏꯅ ꯃꯣꯏꯕꯨ ꯅꯨꯡꯁꯤꯅ ꯂꯨꯅ ꯆꯥꯟꯅ ꯇꯧꯕꯤꯔꯤꯕ, ꯋꯥꯍꯪ ꯍꯪꯕꯤꯕꯗꯁꯨ ꯑꯗꯨꯝ ꯍꯥꯏꯕꯤꯈ꯭ꯔꯦ꯫ ꯂꯨꯅ ꯆꯥꯟꯅ ꯇꯧꯔꯒ ꯂꯩꯃꯤꯟꯅꯁꯤ, ꯆꯥꯃꯤꯟꯅꯁꯤ, ꯊꯛꯃꯤꯟꯅꯁꯤ ꯍꯥꯏꯗꯅ ꯉꯥꯛꯇꯅ ꯊꯝꯕꯤꯔꯨꯕ ꯃꯣꯏꯕꯨ ꯊꯝꯕꯤꯔꯨꯔꯒ ꯃꯣꯏꯅ ꯑꯣꯟꯁꯤꯟꯗꯨꯅ ꯆꯥꯁꯤꯜꯂꯛꯄ, ꯁꯤꯕꯨꯅꯤ ꯑꯩꯅ ꯀꯩꯅꯣꯗ ꯊꯝꯖꯔꯤꯁꯦ꯫ ꯌꯥꯝ ꯅꯨꯡꯉꯥꯏꯖꯩ꯫ ꯑꯩꯅ ꯊꯝꯖꯅꯤꯡꯕ ꯃꯇꯥꯡꯁꯤ, ꯋꯥꯈꯜ ꯂꯪꯖꯤꯟ ꯄꯨꯜꯂꯕ, ꯀꯔꯤ ꯇꯧꯅꯤ ꯈꯪꯗ꯭ꯔꯕ ꯄ꯭ꯔꯖꯥꯁꯤꯡꯒꯤ ꯈꯣꯜꯂꯥꯎꯗ ꯅꯥꯀꯣꯡꯗ ꯁꯤꯡꯖꯥꯡꯅ ꯌꯩꯔꯕ, "ꯁꯤꯈ꯭ꯔꯣꯍꯦ ꯃꯤꯇꯝꯕꯥꯜ, ꯂꯩꯖꯔꯣꯍꯦ ꯃꯪꯐꯝꯗ, ꯄ꯭ꯔꯖꯥꯇꯟꯇ꯭ꯔ ꯂꯥꯛꯂꯁꯅꯨ" ꯍꯥꯏꯔꯤꯕ ꯃꯇꯦꯛꯁꯤꯗꯩꯁꯤꯗ ꯉꯁꯥꯏꯒꯤ ꯌꯥꯝꯅ ꯐꯖꯅ ꯇꯥꯃꯣꯒꯤ ꯋꯥꯈꯜꯗꯨ ꯃꯤꯌꯥꯝꯗ ꯊꯝꯕꯤꯔꯤ꯫ ꯃꯇꯥꯡꯁꯤꯗꯩꯁꯤꯗ ꯑꯩꯅ ꯊꯝꯖꯅꯤꯡꯕ ꯋꯥꯐꯝ ꯑꯃꯈꯛꯇꯪ, ꯑꯩꯅ ꯃꯤꯌꯥꯝꯗ ꯇꯥꯃꯣꯒꯤ ꯑꯣꯏꯕ ꯁꯩꯔꯦꯡꯁꯤꯒ ꯃꯔꯤ ꯂꯩꯅꯅ ꯊꯝꯍꯟꯖꯅꯤꯡꯕ ꯋꯥꯐꯝ ꯑꯃꯈꯛꯇꯪ꯫ ꯍꯥꯏꯕꯤꯌꯨ꯫ ꯉꯁꯤ ꯉꯁꯤꯃꯛ ꯄ꯭ꯔꯖꯥꯇꯟꯇ꯭ꯔ, ꯑꯩꯈꯣꯏꯒꯤ ꯗꯦꯃꯣꯀ꯭ꯔꯦꯁꯤꯁꯤ ꯑꯩꯈꯣꯏꯒꯤ ꯏꯔꯝꯗꯝꯁꯤꯗ ꯂꯩꯔꯤ꯫ ꯇꯥꯃꯣꯅ ꯑꯃꯨꯛꯀ ꯃꯐꯝꯁꯤꯗ ꯅꯧꯅ ꯂꯥꯛꯍꯟꯕꯤꯅꯤꯡꯉꯤꯕ ꯄ꯭ꯔꯖꯥꯇꯟꯇ꯭ꯔꯁꯦ ꯀꯔꯝꯕꯅꯣ ꯍꯥꯏꯕꯁꯦ ꯑꯃꯨꯛꯇꯪꯒ ꯃꯤꯌꯥꯝꯗ ꯊꯝꯕꯤꯅꯕ ꯑꯩ ꯑꯃꯨꯛꯇꯪ ꯊꯝꯖꯒꯦ꯫ ꯃꯁꯤ, ꯍꯣꯏ, ꯄ꯭ꯔꯖꯥꯇꯟꯇ꯭ꯔꯅꯤ꯫ ꯒꯅꯇꯟꯇ꯭ꯔ ꯍꯥꯏꯁꯤꯁꯨ ꯄ꯭ꯔꯖꯥꯅ ꯉꯥꯛꯄ ꯀꯩꯅꯣꯅꯤ꯫ ꯑꯗꯨꯕꯨ ꯑꯩꯈꯣꯏꯒꯤ ꯂꯩꯉꯥꯛ ꯃꯄꯨ ꯑꯣꯏꯕꯤꯔꯤꯕꯁꯤꯡꯁꯤꯅ ꯅꯥꯀꯣꯏꯅꯅ ꯄ꯭ꯔꯖꯥꯒꯤ ꯑꯄꯥꯝꯕ ꯈꯪꯉꯛꯇ꯭ꯔꯕ, ꯄ꯭ꯔꯖꯥꯒꯤ ꯃꯨꯠꯁꯤ ꯈꯪꯗꯅ, ꯑꯄꯥꯝꯕꯁꯤ ꯈꯪꯗꯅ ꯅꯥꯊꯩꯔꯒ ꯁꯨꯝ ꯊꯝꯃꯛꯄꯁꯤꯗ, ꯍꯥꯏꯗꯤ ꯏꯁꯥꯃꯛꯅ, ꯄ꯭ꯔꯖꯥ ꯏꯁꯥꯃꯛꯅ ꯂꯩꯔꯤꯕ ꯑꯩꯈꯣꯏ ꯂꯩꯃꯤꯟꯅꯔꯤꯕ ꯄ꯭ꯔꯖꯥ ꯑꯩꯈꯣꯏ ꯏꯁꯥꯃꯛꯁꯤꯅ ꯗꯥꯏꯔꯦꯛ ꯑꯩꯈꯣꯏꯅ ꯀꯔꯤ ꯇꯧꯕ, ꯂꯩꯕꯥꯛ ꯉꯥꯛꯆꯕꯁꯨ ꯏꯁꯥꯅ ꯉꯥꯛꯆꯕ, ꯇꯥꯟꯖꯕ, ꯑꯗꯒꯤ ꯇꯧꯖꯕ ꯈꯨꯗꯤꯡꯃꯛ ꯍꯤꯡꯅꯕꯒꯤ ꯂꯝꯕꯤ ꯑꯣꯏꯔꯣ, ꯑꯃ ꯑꯣꯏꯔꯣ, ꯄꯨꯝꯅꯃꯛꯁꯤ ꯏꯁꯥꯅ ꯁꯤꯅ ꯑꯗꯨꯝ ꯇꯧꯖꯕ꯫ ꯁꯤꯕꯨꯅꯤ ꯑꯩꯅ ꯄ꯭ꯔꯖꯥꯇꯟꯇ꯭ꯔꯅ ꯍꯥꯏꯔꯤꯁꯤ꯫ ꯇꯁꯦꯡꯕꯗꯤ ꯒꯅꯇꯟꯇ꯭ꯔ ꯍꯥꯏꯕꯁꯤ ꯄ꯭ꯔꯖꯥꯇꯟꯇ꯭ꯔꯅꯤ꯫ ꯑꯗꯨꯕꯨ ꯑꯩꯅ ꯃꯐꯝ ꯃꯇꯥꯡꯁꯤꯗ ꯄꯟꯖꯔꯤꯕ ꯄ꯭ꯔꯖꯥꯇꯟꯇ꯭ꯔꯁꯤꯗꯤ ꯁꯔꯀꯥꯔꯅ ꯊꯦꯡꯅꯒꯗꯧꯕ ꯂꯩꯉꯥꯛ ꯃꯄꯨꯅ ꯊꯦꯡꯅꯒꯗꯕ ꯂꯥꯟ ꯑꯩꯈꯣꯏ ꯄ꯭ꯔꯖꯥ ꯑꯩꯈꯣꯏꯅ ꯑꯗꯨꯝ ꯊꯦꯡꯅꯖꯔꯦ꯫ ꯑꯗꯒꯤ ꯃꯈꯣꯏꯒꯤ ꯆꯥꯅ ꯊꯛꯅꯕ ꯄ꯭ꯔꯖꯥ ꯑꯩꯈꯣꯏꯅ ꯈꯥꯏꯅꯔꯒ ꯑꯗꯨꯝ ꯄꯤꯔꯤ ꯋꯥꯔꯤꯕꯨ꯫ ꯁꯤꯒꯨꯝꯕ ꯃꯌꯥꯝ, ꯁꯤꯒꯨꯝꯕ ꯃꯈꯜꯁꯤꯗꯅꯤ ꯑꯩꯅ ꯆꯞ ꯃꯥꯟꯅꯕ ꯃꯑꯣꯡ ꯑꯣꯏꯔꯒꯁꯨ ꯄ꯭ꯔꯖꯥꯇꯟꯇ꯭ꯔ ꯍꯥꯏꯅ ꯑꯩꯅ ꯊꯝꯖꯔꯤꯁꯤ꯫ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯇꯥꯃꯣ, ꯊꯥꯒꯠꯆꯔꯤ꯫ ꯑꯗꯣ ꯑꯩꯅ ꯑꯗꯨꯗꯤ ꯍꯧꯖꯤꯛꯁꯦ ꯑꯩꯅ ꯈꯤꯇꯪ ꯍꯥꯏꯖꯅꯤꯡꯕꯗ, ꯑꯩꯈꯣꯏꯒꯤ ꯍꯥꯏꯔꯤꯕ ꯃꯇꯥꯡꯁꯤꯗ ꯄ꯭ꯔꯖꯥꯇꯟꯇ꯭ꯔ ꯇꯥꯃꯣꯅ ꯊꯝꯕꯤꯔꯤꯁꯤ ꯑꯩꯈꯣꯏꯒꯤ ꯗꯦꯃꯣꯀ꯭ꯔꯦꯁꯤ ꯃꯈꯜ ꯑꯅꯤꯗ ꯍꯛꯊꯦꯡꯅꯕ ꯑꯃꯁꯨꯡ ꯅꯥꯀꯣꯏꯅꯕ ꯍꯥꯏꯕꯗꯨꯗꯩꯗꯨꯗ ꯑꯩꯈꯣꯏꯅ ꯍꯛꯊꯦꯡꯅꯅ, ꯍꯥꯏꯗꯤ ꯗꯥꯏꯔꯦꯛ ꯗꯦꯃꯣꯀ꯭ꯔꯦꯁꯤ ꯆꯠꯇꯨꯅ ꯑꯩꯈꯣꯏꯒꯤ ꯏꯔꯝꯗꯝꯁꯦ ꯉꯥꯛꯃꯤꯟꯅꯔꯁꯦ ꯍꯥꯏꯕꯅꯤ꯫ ꯊꯥꯒꯠꯆꯔꯤ ꯇꯥꯃꯣ꯫ ꯄ꯭ꯔꯖꯥꯇꯟꯇ꯭ꯔ ꯍꯥꯏꯕꯗꯤ ꯍꯧꯖꯤꯛ ꯍꯧꯖꯤꯛ ꯑꯩꯈꯣꯏ ꯑꯗꯨꯝ ꯑꯣꯏꯔꯤꯕꯅꯦꯕ ꯑꯣꯏꯕꯗꯤ꯫ ꯑꯣꯏꯔꯒꯁꯨ ꯑꯩꯈꯣꯏꯒꯤ ꯃꯤꯍꯨꯠ ꯀꯣ, ꯑꯩꯈꯣꯏ ꯃꯌꯥꯝꯅ ꯚꯣꯠꯁꯦ ꯄꯤꯔꯒ ꯂꯨꯆꯤꯡꯕꯁꯦ ꯂꯩꯔꯤꯕꯅꯦꯕꯀꯣ ꯑꯣꯖꯥ ꯀꯣ꯫ ꯂꯨꯆꯤꯡꯕꯁꯤꯅ ꯐꯖꯅ ꯂꯨꯆꯤꯡꯕꯤꯔꯛꯇ꯭ꯔꯕꯅꯤꯅ ꯃꯥꯅ ꯀꯔꯤꯒꯨꯝꯕ ꯊꯧꯃꯤꯟꯁꯤꯡ ꯈꯔ ꯁꯣꯏꯔꯛꯄ ꯍꯥꯏꯒꯗ꯭ꯔꯥ, ꯀꯔꯤꯅꯣ, ꯃꯁꯤꯅ ꯑꯩꯈꯣꯏ ꯂꯩꯕꯥꯛꯀꯤ ꯆꯔꯥꯡꯅꯕ ꯃꯌꯥꯝ ꯂꯩꯔꯦ꯫ ꯃꯁꯤꯒꯤ ꯄꯦꯟꯗꯕ ꯃꯌꯥꯝꯁꯤꯅ ꯑꯣꯖꯥꯒꯤ ꯑꯩꯈꯣꯏꯒꯤ ꯊꯃꯣꯏꯅꯨꯡꯗꯒꯤ ꯗꯪ ꯍꯥꯏꯅ ꯍꯦꯛꯇ ꯆꯣꯡꯊꯣꯛꯑꯒ ꯍꯦꯛꯇ ꯍꯥꯏꯈꯤꯕ꯭ꯔꯥ, ꯚꯥꯞ ꯅꯁꯥ ꯍꯥꯏꯈꯤꯕ꯭ꯔꯥ ꯍꯥꯏꯕꯗꯤ ꯑꯩꯒꯤ ꯋꯥꯈꯜꯒꯤ ꯋꯥꯅꯤ ꯑꯣꯖꯥ ꯀꯣ꯫ ꯃꯥꯅꯤ, ꯃꯥꯅꯤ, ꯃꯗꯨꯃꯛꯅꯤ ꯑꯩꯅ ꯊꯝꯖꯔꯤꯁꯤꯁꯨ꯫ ꯑꯩꯈꯣꯏꯒꯤ ꯒꯅꯇꯟꯇ꯭ꯔꯁꯨ ꯄ꯭ꯔꯖꯥ ꯃꯌꯥꯝꯅ ꯈꯜꯂꯒ, ꯒꯅꯇꯟꯇ꯭ꯔꯁꯤ ꯄ꯭ꯔꯖꯥꯒꯤ ꯂꯩꯉꯥꯛꯅꯤ, ꯒꯅꯇꯟꯇ꯭ꯔꯁꯤꯁꯨ꯫ ꯑꯗꯨꯝꯗꯤ ꯑꯣꯏꯔꯒ ꯑꯩꯅ ꯄ꯭ꯔꯖꯥꯇꯟꯇ꯭ꯔ ꯍꯥꯏꯅ ꯑꯩ ꯃꯃꯥꯡꯗꯁꯨ ꯄꯟꯖꯔꯤꯗꯨꯅꯤ, ꯄ꯭ꯔꯖꯥꯇꯟꯇ꯭ꯔ ꯍꯥꯏꯅ ꯄꯟꯖꯔꯤꯁꯦ ꯑꯇꯩ ꯀꯔꯤꯝ ꯅꯠꯇꯦ꯫ ꯃꯣꯏ ꯃꯊꯧ ꯂꯩꯇꯕꯗꯧꯅ ꯑꯗꯨꯝ ꯂꯩꯔꯦ ꯄꯨꯔꯥ꯫ ꯂꯩꯉꯥꯛꯁꯦ ꯃꯊꯧ ꯂꯩꯇꯕꯗꯧꯅ ꯑꯗꯨꯝ ꯇꯧꯕꯁꯤꯗꯩꯗ ꯑꯩꯈꯣꯏ ꯏꯁꯥꯅ ꯂꯥꯟ ꯉꯥꯛꯑꯁꯨ, ꯈꯨꯠꯂꯥꯏ ꯄꯥꯏꯔꯁꯨ, ꯉꯥꯛꯊꯣꯛꯆꯔꯁꯨ, ꯑꯁꯤ ꯑꯅꯥꯒꯤ, ꯑꯗꯒꯤ ꯂꯥꯟ ꯇꯧꯖꯔꯒꯁꯨ, ꯂꯥꯟ ꯇꯧꯔꯤꯕ ꯃꯤꯒꯤ ꯆꯥꯅꯕ ꯊꯛꯅꯕ ꯑꯣꯏꯔꯁꯨ, ꯄꯨꯝꯅꯃꯛꯁꯤ ꯏꯁꯥꯅ ꯗꯥꯏꯔꯦꯛ ꯍꯛꯊꯦꯡꯅꯅ ꯇꯧꯕꯁꯤꯕꯨꯅꯤ ꯍꯥꯏꯗꯅ ꯑꯩ ꯊꯝꯖꯒꯦ꯫ ꯑꯣꯖꯥꯒꯤ ꯁꯩꯔꯦꯡ ꯑꯁꯤꯗ ꯈ꯭ꯋꯥꯏꯗꯒꯤ ꯍꯦꯟꯅ ꯑꯩꯉꯣꯟꯗ ꯗꯛ ꯂꯥꯎꯅ ꯇꯥꯖꯤꯟꯅ ꯊꯤꯟꯕꯒꯨꯝꯅ ꯊꯤꯟꯕ ꯋꯥꯍꯩ ꯄꯔꯦꯡ ꯑꯃꯈꯛ ꯌꯥꯎꯏ꯫ ꯃꯗꯨꯗꯤ ꯑꯇꯩ ꯀꯔꯤꯁꯨ ꯅꯠꯇꯦ, ꯑꯅꯤꯁꯨꯕ ꯄꯔꯦꯡꯗ ꯌꯥꯎꯔꯤꯕ "ꯃꯤꯅꯥꯏꯅ ꯃꯔꯅꯥꯏ ꯇꯧꯔꯛꯄ" ꯍꯥꯏꯕ ꯋꯥꯐꯝ ꯑꯁꯤꯅꯤ꯫ ꯃꯤꯅꯥꯏꯅ ꯃꯔꯅꯥꯏ ꯇꯧꯔꯛꯄ ꯍꯥꯏꯕ ꯋꯥꯐꯝꯁꯤ ꯑꯗꯨꯛꯀꯤ ꯃꯇꯤꯛ ꯆꯨꯝꯈ꯭ꯔꯦ꯫ ꯃꯔꯝꯗꯤ ꯃꯅꯤꯄꯨꯔꯗ ꯃꯇꯝ ꯃꯇꯝꯒꯤ ꯑꯣꯏꯕ ꯁꯩꯗꯥꯡꯗꯨꯅ ꯂꯩꯔꯛꯈꯤꯕ ꯑꯗꯨꯒꯨꯝꯕ ꯁꯩꯗꯥꯡꯕꯁꯤꯡꯗꯨꯅ ꯑꯩꯈꯣꯏꯒꯤ ꯃꯅꯤꯄꯨꯔ ꯑꯁꯤꯗ ꯃꯔꯅꯥꯏ ꯑꯣꯏꯅ ꯑꯩꯈꯣꯏꯒꯤ ꯍꯤꯞꯄ ꯆꯠꯂꯛꯅꯕ ꯍꯣꯠꯅꯕ, ꯃꯗꯨꯗꯒꯤ ꯃꯊꯪ ꯃꯊꯪ ꯃꯈꯣꯏꯅ ꯑꯩꯈꯣꯏꯕꯨ ꯂꯧ ꯃꯄꯨ ꯌꯣꯡꯅ ꯇꯥꯜꯂꯤ ꯍꯥꯏꯕꯒꯨꯝꯅ ꯇꯥꯟꯅꯅꯕ ꯍꯣꯠꯅꯔꯛꯄ꯫ ꯃꯇꯥꯡ ꯑꯁꯤꯗ ꯑꯩꯅ ꯍꯪꯖꯅꯤꯡꯕꯗꯤ ꯑꯣꯖꯥ, ꯑꯩꯈꯣꯏꯒꯤ ꯑꯩꯈꯣꯏꯅ ꯏꯃꯥ ꯂꯩꯕꯥꯛ, ꯏꯃꯥ ꯂꯩꯕꯥꯛ ꯍꯥꯏꯅꯩ꯫ ꯑꯩꯈꯣꯏꯒꯤ ꯃꯅꯤꯄꯨꯔꯁꯨ ꯏꯃꯥ ꯂꯩꯕꯥꯛꯅꯤ, ꯚꯥꯔꯠꯁꯨ ꯏꯃꯥ ꯂꯩꯕꯥꯛꯅꯤ꯫ ꯑꯩꯈꯣꯏꯒꯤ ꯂꯝꯗꯗꯤ ꯏꯃꯥ ꯂꯩꯕꯥꯛ ꯍꯥꯏꯕꯁꯤ ꯑꯗꯨꯝ ꯆꯠꯅꯩ꯫ ꯇꯧꯏꯒꯨꯝꯕꯁꯨꯡ ꯑꯣꯖꯥꯅ ꯑꯣꯖꯥꯒꯤ ꯁꯩꯔꯦꯡ ꯑꯁꯤꯗ ꯃꯄꯥ ꯍꯥꯠꯄ ꯃꯆꯥꯅ ꯀꯔꯤ ꯑꯐꯕ ꯇꯧꯔꯨꯅꯤ ꯍꯥꯏꯕꯁꯤꯗ ꯃꯄꯥ ꯍꯥꯠꯄ ꯃꯆꯥ ꯍꯥꯏꯕꯁꯤ ꯑꯩꯈꯣꯏꯅꯗꯤ, ꯑꯩꯅ ꯂꯧꯖꯕꯗꯤ, ꯏꯃꯥ ꯍꯥꯠꯄꯕꯨ, ꯍꯥꯏꯗꯤ ꯏꯃꯥ ꯂꯩꯕꯥꯛꯄꯨ ꯍꯥꯠꯄ ꯃꯤꯁꯛ ꯑꯗꯨꯕꯨ ꯏꯃꯥ, ꯃꯃꯥ ꯍꯥꯠꯄ ꯍꯥꯏꯅꯤ꯫ ꯇꯧꯏꯒꯨꯝꯕꯁꯨꯡ ꯑꯣꯖꯥꯅꯗꯤ ꯃꯄꯥ ꯍꯥꯠꯄ ꯃꯆꯥꯅ ꯍꯥꯏꯕꯤꯕ ꯑꯃ ꯌꯥꯎꯔꯕꯅꯤꯅ, ꯑꯣꯖꯥꯒꯤ ꯋꯥꯈꯜꯂꯣꯟꯗ ꯃꯄꯥ ꯍꯥꯠꯄ ꯃꯆꯥ ꯍꯥꯏꯕꯁꯤ ꯀꯅꯥ ꯑꯣꯏꯔꯕꯅꯣ ꯍꯥꯏꯕꯗꯨ ꯍꯥꯏꯐꯦꯠꯇꯪ ꯁꯦꯡꯗꯣꯛꯄꯤꯔꯛꯑꯣ꯫ ꯑꯩ ꯋꯥꯈꯜꯁꯤ ꯆꯞ ꯃꯥꯟꯅꯩ꯫ ꯃꯄꯥ ꯍꯥꯠꯄ ꯃꯆꯥ ꯍꯥꯏꯕꯁꯤꯅ ꯍꯥꯏꯅꯕ ꯋꯥꯍꯩ ꯑꯣꯏꯅ ꯁꯨꯝ ꯍꯥꯏꯈꯤꯕꯅꯤ꯫ ꯇꯁꯦꯡꯕꯗꯤ ꯌꯣꯛꯄꯤ ꯊꯥꯛꯄꯤꯕ, ꯃꯥꯕꯨ ꯀꯟꯕꯤꯕ, ꯃꯥꯕꯨ ꯅꯥꯎꯌꯣꯛ ꯅꯥꯎꯀꯣꯟꯕꯤꯕ ꯃꯃꯥ ꯃꯄꯥꯗꯣ, ꯑꯗꯨꯕꯨ ꯑꯣꯟꯁꯤꯜꯂꯒ ꯆꯥꯕꯗꯨꯕꯨꯅꯤ ꯑꯩꯅ ꯃꯄꯥ ꯍꯥꯠꯄ ꯃꯆꯥ ꯍꯥꯏꯅ ꯑꯩꯅ ꯊꯝꯖꯕꯁꯦ꯫ ꯇꯁꯦꯡꯕꯗꯤ ꯍꯣꯏ, ꯏꯃꯥ ꯂꯩꯕꯥꯛ ꯍꯥꯏꯔꯒꯗꯤ ꯆꯨꯝꯃꯤ, ꯑꯗꯨꯕꯨ ꯑꯩꯅ ꯌꯣꯛꯄꯤ ꯊꯥꯛꯄꯤꯕ, ꯀꯣꯟꯕꯤꯔꯤꯕ, ꯃꯥꯒꯤꯗꯃꯛ ꯐꯅꯕ ꯁꯦꯝꯕꯤꯔꯤꯕ ꯃꯤꯗꯨꯕꯨ ꯍꯪꯒꯠꯅ ꯑꯣꯟꯈꯠꯂꯒ ꯆꯥꯕꯗꯨꯕꯨ ꯑꯩꯅ ꯃꯄꯥ ꯍꯥꯠꯄ ꯃꯆꯥ ꯍꯥꯏꯅ ꯑꯗꯨꯃꯥꯏꯅ ꯊꯝꯖꯕꯅꯤ꯫ ꯃꯇꯥꯡ ꯑꯁꯤꯗ ꯑꯣꯖꯥ ꯖꯣꯏꯆꯟꯗ꯭ꯔꯕꯨ ꯀꯔꯤꯒꯤ ꯃꯤꯄꯥꯏꯖꯔꯨꯅꯤ ꯍꯥꯏꯕ ꯁꯩꯔꯦꯡ ꯑꯁꯤ ꯏꯕꯤꯕꯒꯤꯗꯃꯛꯇ ꯍꯟꯅ ꯍꯟꯅ ꯊꯥꯒꯠꯆꯕꯒ ꯂꯣꯏꯅꯅ ꯑꯣꯖꯥꯕꯨ ꯏꯀꯥꯏ ꯈꯨꯝꯅꯕ ꯎꯠꯆꯔꯤ꯫ ꯑꯃꯨꯛ ꯍꯟꯅ ꯊꯥꯒꯠꯆꯔꯤ꯫ ꯉꯁꯤꯒꯤ ꯃꯃꯤ ꯇꯤꯚꯤꯅ ꯄꯥꯡꯊꯣꯛꯄꯤꯔꯤꯕ ꯊꯧꯔꯝ ꯑꯁꯤꯗ ꯁꯔꯨꯛ ꯌꯥꯖꯕ ꯑꯣꯏꯅ ꯔꯥꯖꯀꯨꯃꯥꯔꯤ ꯁꯟꯙ꯭ꯌꯥꯔꯥꯅꯤ ꯑꯩꯍꯥꯛꯅ ꯑꯩꯍꯥꯛꯀꯤ ꯁꯩꯔꯦꯡ ꯑꯃꯇꯪ ꯈꯨꯗꯣꯜ ꯇꯝꯖꯒꯦ꯫ ꯉꯁꯤꯒꯤ ꯁꯩꯔꯦꯡ ꯑꯁꯤ ꯉꯁꯤꯒꯤ ꯃꯅꯤꯄꯨꯔ ꯑꯁꯤꯗ ꯇꯪꯗꯨ ꯂꯩꯇꯥꯗ꯭ꯔꯕ, ꯍꯥꯠꯅ ꯁꯨꯅꯕ ꯑꯃꯗꯤ ꯀꯥꯡꯂꯨꯞ ꯅꯥꯏꯕ ꯃꯤꯁꯤ ꯃꯤꯅꯥ ꯃꯤꯔꯥꯎꯈꯣꯜ, ꯀꯞꯄꯒꯤ ꯃꯤꯔꯥꯎꯈꯣꯜꯅ ꯊꯜꯂꯕ ꯃꯇꯝ ꯑꯁꯤꯗ ꯇꯨꯝꯗꯨꯅ ꯂꯩꯈ꯭ꯔꯕ ꯂꯨꯆꯤꯡꯕ ꯑꯃꯕꯨ ꯍꯧꯗꯣꯛꯆꯅꯤꯡꯕꯒꯤ, ꯄꯨꯊꯣꯛꯆꯅꯤꯡꯕꯒꯤ, ꯂꯩꯕꯥꯛ ꯑꯁꯤꯕꯨ ꯂꯝꯖꯤꯡꯅꯕꯒꯤꯗꯃꯛꯇ ꯊꯣꯛꯄꯤꯔꯛꯂꯣ ꯍꯥꯏꯕ ꯈꯣꯜꯂꯥꯎ ꯑꯃ ꯐꯣꯡꯗꯣꯛꯆꯅꯤꯡꯗꯨꯅ ꯑꯩꯍꯥꯛꯅ ꯁꯩꯔꯦꯡ ꯑꯁꯤ ꯏꯖꯈꯤꯕꯅꯤ꯫ ꯑꯩꯍꯥꯛꯀꯤ ꯁꯩꯔꯦꯡꯒꯤ ꯃꯃꯤꯡ ꯏꯔꯨ ꯅꯤꯡꯊꯧ꯫ ꯌꯦꯡꯂꯣ ꯂꯥꯎꯅꯦ, ꯇꯥꯔꯣ ꯂꯥꯎ, ꯏꯔꯨ ꯅꯤꯡꯊꯧ ꯅꯍꯥꯛꯄꯨ ꯂꯝꯖꯥꯎ ꯀꯣꯟꯕ ꯂꯥꯡꯃꯩꯅ ꯂꯣꯏꯖꯤꯡ ꯂꯣꯌꯥ ꯃꯩ ꯋꯥꯏꯔꯦ, ꯆꯤꯡꯖꯥꯎ ꯅꯥꯄꯣꯝ ꯃꯩ ꯆꯥꯛꯂꯦ, ꯆꯤꯡꯖꯥꯎ ꯅꯥꯄꯣꯝ ꯃꯩ ꯆꯥꯛꯂꯦ꯫ ꯀꯔꯤꯒꯤ ꯇꯨꯃꯤꯟ ꯂꯣꯠꯂꯤꯕ, ꯀꯔꯤꯒꯤ ꯈꯪꯗ ꯁꯥꯔꯤꯕ, ꯌꯦꯛꯅ ꯄꯂꯣꯟ ꯈꯥꯔ ꯐꯥꯎ, ꯃꯩꯇꯩ ꯈꯣꯡꯒꯨꯜ ꯇꯦꯝꯁꯤꯡꯅ ꯅꯪꯕꯨ ꯍꯥꯠꯀꯦ ꯊꯤꯔ ꯐꯥꯎ, ꯅꯪꯕꯨ ꯍꯥꯠꯀꯦ ꯊꯤꯔ ꯐꯥꯎ꯫ ꯎꯗꯕꯔꯥ ꯅꯍꯥꯛꯄꯨ ꯍꯤꯛꯅ ꯂꯥꯎꯅ ꯀꯞꯂꯤꯕꯁꯦ? ꯏꯃꯥ ꯀꯣꯟꯗꯣꯡ ꯂꯥꯏꯔꯦꯝꯕꯤꯅ ꯇꯥꯗꯕ꯭ꯔꯥ ꯅꯍꯥꯛꯄꯨ? ꯇꯦꯡꯊꯥ ꯅꯥꯎꯏ ꯈꯣꯟꯖꯦꯜꯁꯦ ꯑꯋꯥꯡ ꯀꯧꯕ꯭ꯔꯨ ꯑꯁꯨꯛꯄꯗ, ꯑꯋꯥꯡ ꯀꯧꯕ꯭ꯔꯨ ꯑꯁꯨꯛꯄꯗ꯫ ꯀꯔꯤꯒꯤ ꯂꯣꯠꯀꯅꯤ ꯀꯗꯥꯏꯗ ꯑꯌꯝꯕꯗꯤ ꯅꯠꯇꯅ? ꯀꯔꯤꯒꯤ ꯂꯣꯠꯀꯅꯤ ꯀꯗꯥꯏꯗ ꯑꯌꯝꯕꯗꯤ ꯅꯠꯇꯅ? ꯃꯩꯇꯩ ꯑꯩꯒꯤ ꯏꯄꯥꯆꯥ ꯌꯦꯛꯅ ꯇꯨꯝꯅ ꯍꯥꯠꯈꯤꯕ, ꯆꯦꯜꯂꯤꯉꯩ ꯉꯁꯤꯁꯨ ꯏꯔꯤꯛꯁꯤꯡ꯫ ꯃꯩꯇꯩ ꯅꯪꯒꯤ ꯍꯛꯆꯥꯡꯗ, ꯃꯩꯇꯩ ꯅꯪꯒꯤ ꯍꯛꯆꯥꯡꯗ꯫ ꯏꯗꯨ ꯅꯤꯡꯊꯧ ꯅꯍꯥꯛꯄꯨ ꯈꯣꯝꯂꯦꯟ ꯃꯤꯀꯞ ꯊꯣꯛꯂꯣꯗ, ꯋꯥꯡꯕ꯭ꯔꯦꯜ ꯁꯦꯟꯕꯨꯡ ꯌꯩꯔꯛꯂꯦ, ꯂꯥꯟꯒꯤ ꯂꯥꯟꯕꯥꯎ ꯂꯥꯎꯔꯛꯂꯦ, ꯏꯕꯨꯙꯧ ꯃꯥꯔꯖꯤꯡ ꯁꯥꯗꯣꯡꯈ꯭ꯔꯦ, ꯈꯨꯠꯁꯨ ꯑꯔꯥꯝꯕꯥꯏ ꯁꯥꯐꯣꯡꯈ꯭ꯔꯦ, ꯈꯨꯠꯁꯨ ꯑꯔꯥꯝꯕꯥꯏ ꯁꯥꯐꯣꯡꯈ꯭ꯔꯦ꯫ ꯊꯥꯡꯖꯤꯡ ꯃꯥꯔꯖꯤꯡ ꯄꯥꯎꯃꯦꯟꯅ ꯋꯥꯡꯕ꯭ꯔꯦꯜ ꯀꯧꯕ꯭ꯔꯨ ꯋꯥꯇꯥꯟꯅ ꯂꯥꯟꯒꯤ ꯂꯥꯟꯕꯥꯎ ꯂꯥꯛꯂꯕꯗꯤ ꯇꯥꯡꯒꯣꯏ ꯑꯣꯜꯂꯅꯤ ꯃꯥꯂꯦꯝꯁꯦ꯫ ꯃꯤꯀꯞ ꯊꯣꯛꯂꯣꯗ ꯅꯍꯥꯛꯄꯨ ꯍꯥꯗ ꯏꯗꯨ ꯅꯤꯡꯊꯧꯑꯣ, ꯃꯤꯀꯞ ꯊꯣꯛꯂꯣꯗ ꯅꯍꯥꯛꯄꯨ ꯍꯥꯗ ꯏꯗꯨ ꯅꯤꯡꯊꯧꯑꯣ꯫ ꯑꯩꯍꯥꯛꯀꯤ ꯁꯩꯔꯦꯡ ꯐꯤꯖꯣꯜ ꯇꯝꯖꯕ ꯂꯣꯏꯖꯔꯦ꯫ ꯌꯥꯝꯅ ꯐꯖꯩ, ꯍꯧꯖꯤꯛꯀꯤ ꯃꯇꯝꯁꯤꯒꯤ ꯁꯤꯆꯨꯋꯦꯁꯟꯁꯤꯒ ꯌꯥꯝ ꯆꯥꯟꯅꯕ ꯁꯩꯔꯦꯡꯅꯦꯅ ꯍꯥꯏꯖꯅꯤꯡꯉꯤ꯫ ꯑꯏꯕꯤ ꯑꯃ ꯑꯣꯏꯅ, ꯁꯩꯔꯦꯡꯕꯤ ꯑꯃ ꯑꯣꯏꯅ ꯁꯟꯙ꯭ꯌꯥꯔꯥꯅꯤꯅ ꯅꯪꯕꯨ ꯅꯠꯇ꯭ꯔꯒ ꯏꯗꯨ ꯅꯤꯡꯊꯧ ꯍꯥꯏꯅ ꯍꯥꯏꯕꯤꯔꯤꯕꯁꯤ ꯑꯩꯈꯣꯏ ꯃꯩꯇꯩ ꯄꯨꯝꯅꯃꯛꯄꯨ ꯑꯣꯏꯗꯣꯔꯤꯕ꯭ꯔꯥ, ꯅꯠꯇ꯭ꯔꯒ ꯀꯅꯥꯒꯨꯝꯕ ꯍꯥꯏꯕꯤꯅꯤꯡꯕ ꯑꯩꯈꯣꯏꯒꯤ ꯂꯨꯆꯤꯡꯕ, ꯂꯨꯆꯤꯡ ꯄꯨꯔꯦꯟ ꯑꯃ ꯑꯣꯏꯅ ꯀꯥꯎꯊꯣꯛꯄꯤꯅꯤꯡꯂꯤꯕ꯭ꯔꯥ ꯍꯥꯏꯕꯁꯤ ꯑꯃꯨꯛꯇꯪ ꯁꯦꯡꯗꯣꯛꯄꯤꯌꯨ꯫ ꯌꯥꯝ ꯅꯨꯡꯉꯥꯏꯖꯩ꯫ ꯑꯩꯍꯥꯛꯀꯤ ꯉꯁꯤꯒꯤ ꯁꯩꯔꯦꯡ ꯑꯍꯥꯟꯕ ꯁ꯭ꯇꯦꯟꯖꯥ ꯑꯃꯗꯤ ꯑꯅꯤꯁꯨꯕ ꯁ꯭ꯇꯦꯟꯖꯥ ꯑꯁꯤꯗ ꯑꯩꯅ ꯐꯣꯡꯗꯣꯛꯆꯅꯤꯡꯂꯤꯕꯁꯤ, ꯉꯁꯤꯒꯤ ꯃꯩꯇꯩ ꯈꯨꯟꯅꯥꯏ ꯑꯁꯤꯗ ꯍꯧꯖꯤꯛ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯃꯃꯥ ꯂꯩꯕꯥꯛ ꯅꯤꯡꯕ, ꯍꯧꯅꯔꯨꯕ ꯂꯩꯇꯅ ꯊꯋꯥꯏꯕꯨ ꯊꯥꯗꯣꯛꯄ ꯄꯥꯝꯃꯨꯗꯕ, ꯏꯈꯦꯡ ꯇꯥꯕꯒꯤꯗꯃꯛꯇ ꯃꯤꯄꯥꯏꯗ꯭ꯔꯕ ꯏꯔꯩꯆꯥ ꯀꯌꯥꯅ ꯃꯥꯏꯀꯩ ꯁꯂꯥꯏ ꯈꯪꯗꯅ ꯏꯔꯩꯕꯥꯛꯁꯤ ꯀꯟꯅꯤꯡꯕꯒꯤ ꯋꯥꯈꯜꯅ ꯃꯥꯏꯀꯩ ꯁꯂꯥꯏ ꯈꯪꯗꯅ ꯍꯣꯠꯅꯔꯛꯂꯕ, ꯆꯦꯟꯊꯣꯔꯛꯂꯕ ꯃꯇꯝ ꯑꯁꯤꯗ ꯂꯨꯆꯤꯡ ꯄꯨꯔꯦꯜ ꯑꯃ ꯌꯥꯎꯗꯕ ꯑꯃꯗꯤ ꯂꯩꯔꯤꯕ ꯁꯣꯁꯤꯌꯦꯜ ꯑꯣꯔꯒꯅꯥꯏꯖꯦꯁꯟꯕꯨ ꯑꯣꯏꯔꯣ, ꯄꯣꯂꯤꯇꯤꯀꯦꯜꯒꯤ ꯂꯤꯗꯔꯁꯤꯡꯒꯤ ꯃꯥꯏꯀꯩꯗꯒꯤ ꯑꯣꯏꯔꯣ, ꯄꯨꯝꯅꯃꯛ ꯑꯁꯤꯕꯨ ꯂꯨꯆꯤꯡꯕꯤꯗꯨꯅ ꯃꯅꯤꯄꯨꯔ ꯏꯔꯝꯗꯝ ꯑꯁꯤꯗ ꯁꯥꯟꯇꯤ ꯄꯨꯔꯛꯅꯕꯒꯤ ꯂꯨꯆꯤꯡꯕ ꯑꯃ ꯏꯋꯥꯠ ꯋꯥꯠꯄꯒꯨꯝ ꯎꯕ ꯑꯃꯗꯤ ꯃꯌꯥꯝ ꯄꯨꯝꯅꯃꯛ, ꯄ꯭ꯔꯖꯥ ꯃꯤ ꯄꯨꯝꯅꯃꯛ, ꯏꯔꯝꯗꯝꯁꯤꯒꯤ ꯏꯔꯩꯆꯥ ꯄꯨꯝꯅꯃꯛꯅ ꯃꯈꯣꯏꯕꯨ ꯂꯨꯆꯤꯡꯕꯤꯕ, ꯃꯈꯣꯏꯕꯨ ꯂꯝꯖꯤꯡꯕꯤꯕ ꯑꯃ ꯀꯣꯏꯊꯤ ꯊꯤꯕꯒꯨꯝꯕ ꯃꯇꯝ ꯑꯁꯤꯗ, ꯀꯣꯏꯊꯤ ꯊꯤꯔꯛꯄ ꯃꯇꯝ ꯑꯁꯤꯗ ꯑꯩꯈꯣꯏꯒꯤ ꯂꯩꯕꯥꯛꯀꯤ ꯑꯉꯝꯕ ꯐꯝꯅꯥꯏꯕꯁꯤꯡꯅ ꯏꯆꯣꯡ ꯆꯣꯡꯊꯣꯛꯄꯤꯔꯛꯇꯕꯒꯨꯝꯕ, ꯃꯈꯣꯏꯒꯤ ꯄ꯭ꯔꯖꯥꯁꯤꯡꯒꯤ ꯑꯄꯥꯝꯕꯒꯤ ꯃꯑꯣꯡ, ꯑꯄꯥꯝꯕꯁꯤꯡ ꯑꯁꯤꯕꯨ ꯊꯨꯡꯍꯟꯕꯤꯅꯕꯒꯤꯗꯃꯛꯇ ꯆꯣꯡꯊꯣꯛꯄꯤꯔꯛꯇꯕ ꯂꯣꯠꯄꯒꯨꯝꯕ ꯑꯃ ꯑꯣꯏꯅ ꯑꯩꯈꯣꯏꯒꯤ ꯂꯨꯆꯤꯡꯕꯁꯤꯡꯅ ꯂꯩꯕ ꯑꯁꯤꯗ ꯑꯩꯍꯥꯛꯅ ꯅꯪꯕꯨ ꯍꯥꯏꯗꯨꯅ ꯃꯩꯇꯩ, ꯑꯩꯈꯣꯏꯒꯤ ꯂꯨꯆꯤꯡꯕꯁꯤꯡ, ꯃꯩꯇꯩ ꯃꯆꯥꯗꯤ ꯑꯣꯏꯔꯤꯕꯁꯤꯡ ꯑꯁꯤꯕꯨ ꯑꯩꯍꯥꯛꯅ ꯆꯤꯡꯊꯣꯛꯆꯅꯤꯡꯗꯨꯅ, ꯍꯥꯏꯕꯗꯤ ꯃꯌꯥꯝꯁꯤꯕꯨ ꯂꯝꯖꯤꯡꯕꯤꯅꯕꯒꯤꯗꯃꯛꯇ ꯂꯣꯠꯀꯅꯨ, ꯊꯣꯛꯄꯤꯔꯛꯂꯣ ꯍꯥꯏꯗꯨꯅ ꯑꯩꯍꯥꯛꯅ ꯃꯐꯝ ꯑꯁꯤꯗ ꯏꯔꯨ ꯅꯤꯡꯊꯧ ꯍꯥꯏꯅ ꯃꯤꯡꯊꯣꯟꯖꯔꯒ ꯃꯈꯣꯏꯕꯨ ꯀꯧꯊꯣꯛꯆꯕꯒꯤ ꯂꯨꯆꯤꯡꯕ ꯑꯃ ꯑꯣꯏꯕꯤꯌꯨ, ꯑꯆꯨꯝꯕ ꯂꯝꯕꯤꯗ ꯆꯠꯄꯤꯗꯨꯅ ꯃꯌꯥꯝ ꯑꯁꯤꯕꯨ ꯂꯨꯆꯤꯡꯕꯤꯗꯨꯅ ꯏꯔꯝꯗꯝ ꯑꯁꯤꯗ ꯁꯥꯟꯇꯤ ꯄꯨꯔꯛꯅꯕ, ꯇꯪꯗꯨ ꯂꯩꯇꯥꯕ ꯂꯝꯗꯝ ꯑꯃ ꯑꯣꯏꯅꯕ ꯂꯝꯖꯤꯡꯕꯤꯌꯨ ꯍꯥꯏꯅ ꯑꯩꯈꯣꯏꯒꯤ ꯂꯩꯉꯥꯛ ꯃꯄꯨ ꯍꯥꯏꯕ ꯇꯥꯔꯦ, ꯑꯁꯤꯗ ꯑꯩꯍꯥꯛꯅ ꯁꯩꯊꯥꯖꯗꯨꯅ ꯅꯪꯕꯨ ꯍꯥꯏꯗꯨꯅ ꯃꯇꯥꯡ ꯑꯁꯤꯗ ꯑꯩꯍꯥꯛꯅ ꯁꯩꯊꯥꯖꯕꯅꯤ꯫ ꯌꯥꯝ ꯅꯨꯡꯉꯥꯏ꯫ ꯑꯩꯈꯣꯏꯒꯤ ꯑꯣꯖꯥꯒꯤ ꯏꯗꯨ ꯅꯤꯡꯊꯧ ꯍꯥꯏꯔꯤꯕ ꯁꯩꯔꯦꯡ ꯑꯁꯤ ꯇꯥꯖꯔꯨꯕꯗ, ꯑꯩꯈꯣꯏꯒꯤ ꯍꯧꯖꯤꯛ ꯑꯣꯖꯥꯅ ꯍꯪꯕꯤꯈ꯭ꯔꯤꯕꯗꯨꯒꯤ ꯃꯊꯪꯗ ꯑꯩꯅ ꯑꯃꯨꯛ ꯑꯩꯒꯤ ꯄꯨꯛꯅꯤꯡꯗ ꯐꯥꯎꯖꯕ ꯈꯔ, ꯎꯗꯕ꯭ꯔꯥ ꯅꯍꯥꯛꯄꯨ ꯍꯤꯛꯅ ꯂꯥꯎꯅ ꯀꯞꯂꯤꯕꯁꯦ, ꯏꯃꯥ ꯀꯣꯟꯗꯣꯡ ꯂꯥꯏꯔꯦꯝꯕꯤꯅ ꯇꯥꯗꯕ꯭ꯔꯥ ꯅꯍꯥꯛꯄꯨ ꯇꯦꯡꯊꯥ ꯅꯥꯑꯣꯏ ꯈꯣꯟꯖꯦꯜꯁꯦ? ꯑꯩꯈꯣꯏꯒꯤ ꯂꯨꯆꯤꯡꯕꯗꯣ ꯇꯥꯗ꯭ꯔꯦ, ꯇꯨꯃꯤꯟꯅ ꯂꯩꯈ꯭ꯔꯦ, ꯅꯍꯥꯛꯄꯨ ꯇꯥꯔꯣ ꯍꯥꯏꯕꯅꯤ ꯍꯥꯏꯅ ꯑꯩꯒꯤ ꯋꯥꯈꯜꯗ ꯐꯥꯎꯖꯩ꯫ ꯀꯔꯤ ꯂꯣꯠꯀꯅꯤ? ꯅꯍꯥꯛꯀꯤꯗꯃꯛꯇ ꯅꯪꯒꯤ ꯅꯇꯦꯡ ꯄꯥꯡꯅꯕ ꯑꯩꯈꯣꯏ ꯈ꯭ꯋꯥꯏ ꯂꯩꯔꯤ꯫ ꯑꯩꯈꯣꯏꯒꯤ ꯁꯤꯡꯂꯤꯗ, ꯑꯩꯈꯣꯏꯒꯤ ꯃꯩꯇꯩꯒꯤ ꯏꯔꯤꯛ ꯏꯒꯤ ꯁꯤꯡꯂꯤꯁꯤꯡꯅ ꯑꯩꯈꯣꯏꯒꯤ ꯏꯔꯤꯛꯁꯤꯡ ꯆꯦꯜꯂꯤꯉꯩ, ꯑꯩꯈꯣꯏꯒꯤ ꯍꯛꯆꯥꯡꯁꯤꯗ ꯃꯩꯇꯩꯒꯤ ꯀꯟꯕ ꯊꯧꯕꯒꯤ, ꯍꯥꯏꯕꯗꯤ ꯃꯃꯥ ꯂꯩꯕꯥꯛꯀꯤꯗꯃꯛꯇ ꯀꯠꯊꯣꯛꯆꯕ ꯋꯥꯈꯜꯂꯣꯟꯗꯣ ꯐꯥꯎꯔꯤ ꯍꯥꯏꯗꯨꯅ ꯑꯣꯖꯥꯅ ꯏꯕꯤꯕꯁꯦ ꯌꯥꯝꯅ ꯅꯨꯡꯉꯥꯏ꯫ ꯑꯗꯨꯅ ꯑꯩꯈꯣꯏꯒꯤ ꯇꯨꯡꯗ ꯂꯥꯛꯀꯗꯧꯔꯤꯕꯁꯤꯡ ꯑꯃꯗꯤ ꯃꯥꯡꯗ ꯆꯠꯂꯝꯃꯤꯕ ꯈꯨꯗꯤꯡꯃꯛꯁꯤꯡꯗ ꯊꯧꯅꯥ ꯑꯃ ꯑꯣꯖꯥꯅ ꯄꯤꯕꯤꯔꯤ ꯍꯥꯏꯗꯅ ꯈꯟꯖꯩ ꯍꯥꯏꯗꯅ ꯑꯩ ꯋꯥꯐꯝꯁꯦ ꯊꯝꯖꯒꯦ, ꯑꯣꯖꯥ꯫ ꯍꯧꯖꯤꯛ ꯀꯣꯂꯣꯝ ꯄꯥꯏꯗꯨꯅ ꯂꯥꯏꯔꯤꯛ ꯂꯥꯏꯁꯨ ꯇꯝꯖꯔꯝꯕ ꯏꯆꯥ ꯏꯅꯥꯎ ꯀꯌꯥ ꯑꯃꯅ ꯀꯣꯂꯣꯝ ꯂꯥꯏꯔꯤꯛ ꯊꯥꯗꯣꯛꯂꯒ ꯍꯧꯔꯤꯕ ꯏꯍꯧ ꯑꯁꯤꯅ ꯅꯣꯡꯃꯩ ꯄꯤꯕꯤꯔꯛꯂꯣ ꯍꯥꯏꯗꯅ ꯑꯩꯈꯣꯏ ꯂꯥꯟ ꯁꯣꯛꯅꯖꯔꯒꯦ ꯍꯥꯏꯗꯅ ꯂꯩꯕꯥꯛꯀꯤ ꯑꯩꯈꯣꯏꯒꯤ ꯑꯉꯝ ꯑꯊꯧꯁꯤꯡ ꯑꯁꯤꯅ ꯀꯔꯤꯒꯨꯝꯕ ꯁꯤꯆꯨꯋꯦꯁꯟ, ꯁꯥꯟꯇꯤ ꯄꯨꯔꯛꯄꯒꯤ ꯃꯑꯣꯡ ꯎꯔꯛꯇꯕ ꯊꯥ 4 ꯍꯦꯟꯖꯜꯂꯛꯂꯕ ꯐꯥꯎꯕꯗ ꯑꯩꯈꯣꯏ ꯂꯝꯗꯝ ꯑꯁꯤꯗ ꯑꯩꯈꯣꯏꯒꯤ ꯏꯪ ꯇꯞꯄ, ꯍꯥꯟꯅꯒꯤ ꯇꯪꯗꯨ ꯂꯩꯇꯥꯕ ꯑꯃ ꯑꯣꯏꯔꯛꯇꯕꯁꯤꯗ ꯑꯩꯈꯣꯏ ꯍꯧꯖꯤꯛ ꯂꯥꯏꯔꯤꯛ ꯇꯝꯃꯨꯗꯨꯅ ꯀꯔꯤ ꯀꯥꯟꯅꯗꯣꯏꯅꯣ? ꯈꯨꯠꯇ ꯅꯣꯡꯃꯩ ꯄꯤꯕꯤꯔꯣ, ꯂꯥꯟ ꯁꯣꯛꯂꯒꯦ ꯍꯥꯏꯕ ꯋꯥꯈꯜꯂꯣꯟ ꯐꯥꯎ ꯐꯣꯡꯗꯣꯛꯅꯔꯛꯑꯕ ꯃꯇꯝ ꯑꯁꯤꯗ ꯑꯩꯈꯣꯏꯒꯤ ꯍꯧꯔꯛꯂꯤꯕ ꯅꯍꯥꯔꯣꯜꯁꯤꯡ ꯑꯁꯤꯅ ꯂꯥꯟꯒꯤ ꯂꯥꯟꯕꯥꯎ ꯂꯥꯎꯕꯗꯧꯅ ꯃꯥꯏꯀꯩ ꯃꯥꯏꯀꯩ ꯈꯨꯗꯤꯡꯗꯒꯤ ꯃꯥꯒꯤ ꯃꯥꯒꯤ ꯑꯩꯈꯣꯏꯒꯤ ꯑꯄꯨꯟ ꯑꯄꯨꯟꯕ ꯈꯣꯡꯖꯪ ꯀꯌꯥ ꯆꯪꯁꯤꯜꯂꯛꯄꯁꯤꯕꯨꯅ ꯑꯩꯅ ꯑꯩꯈꯣꯏꯒꯤ ꯂꯥꯟꯒꯤ ꯁꯦꯟꯕꯨꯡ ꯌꯩꯕ ꯍꯥꯏꯕꯗꯣ, ꯑꯩꯍꯥꯛꯅ ꯋꯥꯡꯕ꯭ꯔꯦꯜꯒꯤ ꯁꯦꯟꯕꯨꯡ ꯑꯁꯤꯕꯨꯅꯦꯅ ꯑꯩꯅ ꯂꯥꯟꯒꯤ ꯁꯦꯟꯕꯨꯡ ꯌꯩꯔꯦ ꯍꯥꯏꯕꯗꯤ ꯂꯥꯟꯒꯤ ꯑꯩꯈꯣꯏꯒꯤ ꯂꯥꯟꯕꯥꯎ ꯂꯥꯎꯔꯕꯅꯦꯅ ꯈꯟꯖꯔꯒ ꯑꯩꯅ ꯃꯁꯤꯗ ꯁꯩꯊꯥꯖꯕꯅꯤ꯫ ꯑꯗꯨꯅ ꯋꯥꯡꯕ꯭ꯔꯦꯜ ꯁꯦꯟꯕꯨꯡ ꯌꯩꯔꯛꯂꯦ, ꯂꯥꯟꯒꯤ ꯂꯥꯟꯕꯥꯎ ꯂꯥꯎꯔꯛꯂꯦ ꯍꯥꯏꯕꯁꯦ ꯑꯩꯈꯣꯏ ꯌꯨꯠꯁꯤꯡꯁꯤꯅ ꯑꯍꯥꯟꯕꯗꯗꯤ ꯇꯞꯊꯅ ꯏꯔꯩꯕꯥꯛꯁꯤꯕꯨ ꯄꯨꯕꯤꯔꯤꯕ ꯑꯩꯈꯣꯏꯒꯤ ꯂꯨꯆꯤꯡ ꯄꯨꯔꯦꯜꯁꯤꯡꯅ, ꯂꯩꯕꯥꯛ ꯉꯥꯛꯂꯤꯕꯁꯤꯡꯅ ꯍꯥꯏꯔꯤꯕ ꯑꯩꯈꯣꯏ ꯇꯪꯗꯨ ꯂꯩꯇꯥꯕ ꯑꯁꯤ ꯐꯍꯟꯒꯗ꯭ꯔꯥ, ꯐꯍꯟꯒꯗ꯭ꯔꯥ ꯍꯥꯏꯅ ꯉꯥꯏꯔꯝꯂꯒ ꯉꯁꯤꯗꯤ ꯃꯤꯁꯤ ꯃꯤꯅꯥꯅ ꯁꯨꯝ ꯊꯟꯖꯜꯂꯛꯄꯗꯒꯤ ꯈꯨꯠꯇ ꯈꯨꯠꯂꯥꯏ ꯄꯥꯏꯔꯒ ꯑꯩꯈꯣꯏ ꯑꯣꯏꯅ ꯂꯥꯟꯃꯤ ꯑꯣꯏꯖꯔꯒꯦꯅ ꯆꯣꯡꯊꯣꯔꯛꯂꯕꯅꯤꯅ ꯑꯩꯈꯣꯏꯒꯤ ꯂꯥꯟꯒꯤ ꯁꯦꯟꯕꯨꯡꯁꯦ ꯌꯩꯔꯦ ꯍꯥꯏꯗꯅ ꯂꯥꯟ ꯑꯁꯦ ꯁꯣꯏꯗꯅ ꯁꯣꯛꯅꯔꯛꯀꯗꯧꯔꯦ ꯍꯥꯏꯅ ꯃꯤꯄꯥꯏꯖꯕꯗꯒꯤ ꯑꯩꯅ ꯐꯣꯡꯗꯣꯛꯆꯈꯤꯕꯅꯤ꯫ ꯑꯗꯨꯅ ꯏꯕꯨꯙꯧ ꯃꯥꯔꯖꯤꯡ ꯁꯥꯗꯣꯡꯈ꯭ꯔꯦ ꯍꯥꯏꯕꯁꯦ, ꯏꯕꯨꯙꯧ ꯃꯥꯔꯖꯤꯡꯒꯤ ꯁꯥꯗꯣꯡꯕ ꯍꯥꯏꯗꯅ ꯃꯥꯒꯤ ꯁ꯭ꯇꯦꯆꯨ ꯑꯁꯤꯗ ꯑꯩꯅ ꯃꯐꯝ ꯑꯁꯤꯗ ꯃꯥꯒꯤ ꯁ꯭ꯇꯦꯆꯨꯁꯦ ꯌꯨꯡꯉꯦ, ꯑꯗꯨꯗꯒꯤ ꯂꯥꯟ ꯑꯁꯤ ꯂꯥꯛꯈꯤꯕꯅꯤ ꯍꯥꯏꯕꯒꯤ ꯋꯥꯐꯝ ꯊꯣꯏꯗꯣꯛꯄ ꯂꯩꯖꯗꯦ꯫ ꯑꯍꯥꯟꯕꯗ ꯑꯏꯕꯤꯗꯒꯤ ꯊꯥꯡꯖꯤꯡ ꯃꯥꯔꯖꯤꯡ ꯄꯥꯎꯃꯦꯅ ꯋꯥꯡꯕ꯭ꯔꯦꯟ ꯀꯧꯕ꯭ꯔꯨ ꯋꯥꯇꯥꯅ ꯍꯥꯏꯕꯁꯤ ꯀꯔꯝꯕ ꯃꯇꯥꯡꯗꯅꯣ? ꯃꯅꯤꯄꯨꯔꯒꯤ ꯑꯣꯏꯔꯛꯂꯤꯕ ꯃꯑꯣꯡ ꯑꯁꯤꯗ ꯀꯔꯝꯕ ꯊꯕꯛ ꯊꯧꯑꯣꯡꯕꯨ, ꯀꯔꯝꯕ ꯐꯤꯕꯝꯕꯨ ꯍꯥꯏꯅ ꯂꯧꯕꯤꯕꯒꯦ ꯍꯥꯏꯕꯗꯨ ꯑꯣꯖꯥ ꯁꯟꯙ꯭ꯌꯥꯔꯥꯅꯤꯗꯒꯤ ꯑꯝꯇ ꯈꯪꯖꯅꯤꯡꯉꯤ꯫ ꯏꯔꯝꯗꯝ ꯃꯅꯤꯄꯨꯔ ꯑꯁꯤ ꯆꯤꯡꯅ ꯀꯣꯏꯅ ꯄꯟꯁꯥꯕ, ꯆꯤꯡꯂꯣꯟ ꯃꯥꯄꯟꯅ ꯀꯣꯏꯁꯤꯟꯕ ꯂꯝꯗꯝ ꯑꯁꯤ ꯑꯩꯈꯣꯏ ꯃꯅꯤꯄꯨꯔ ꯈꯛꯇꯒꯤꯅꯤ꯫ ꯑꯩꯈꯣꯏ ꯃꯅꯤꯄꯨꯔ ꯍꯥꯏꯕ ꯖꯥꯇꯤ ꯑꯁꯤꯗ, ꯖꯥꯇꯤ ꯃꯅꯤꯄꯨꯔꯤꯁꯤꯡꯁꯤꯅ ꯇꯥꯕ ꯃꯐꯝꯅꯤ꯫ ꯍꯥꯏꯔꯤꯕ ꯏꯔꯝꯗꯝ ꯑꯁꯤꯗ ꯃꯥꯏꯀꯩ ꯁꯨꯡꯗꯥꯏ ꯃꯔꯤ, ꯊꯥꯡꯖꯤꯡ ꯃꯥꯔꯖꯤꯡ ꯋꯥꯡꯕ꯭ꯔꯦꯜ ꯀꯧꯕ꯭ꯔꯨꯅ ꯍꯥꯏꯕꯗꯤ ꯃꯥꯏꯀꯩ ꯃꯔꯤ ꯀꯣꯜꯂꯤꯕ ꯑꯁꯤꯒꯨꯝꯕ ꯃꯥꯏꯀꯩ ꯑꯁꯤꯕꯨ ꯑꯩꯍꯥꯛꯅ ꯆꯨꯝꯅꯒꯤ ꯅꯣꯡꯄꯣꯛ ꯅꯣꯡꯆꯨꯞ ꯈꯥ ꯋꯥꯡ ꯍꯥꯏꯕꯒꯤ ꯃꯍꯨꯠꯇ ꯊꯥꯡꯖꯤꯡ ꯃꯥꯔꯖꯤꯡ ꯋꯥꯡꯕ꯭ꯔꯦꯜ ꯀꯧꯕ꯭ꯔꯨ ꯍꯥꯏꯅ ꯑꯩꯅ ꯑꯁꯣꯝꯗ ꯄꯨꯊꯣꯛꯆꯔꯒ ꯃꯥꯏꯀꯩ ꯁꯨꯡꯗꯥꯏ ꯃꯔꯤ ꯑꯁꯤ ꯄꯨꯂꯞ ꯄꯨꯟꯁꯤꯜꯂꯒ ꯏꯔꯝꯗꯝ ꯑꯁꯤ ꯂꯩꯕ ꯄ꯭ꯔꯖꯥ ꯄꯨꯝꯅꯃꯛꯅ ꯄꯨꯟꯅ ꯄꯨꯟꯁꯤꯜꯂꯒ ꯂꯥꯜ ꯑꯁꯤ ꯍꯧꯔꯛꯄ ꯇꯥꯔꯒꯗꯤ ꯇꯥꯡꯒꯣꯏ ꯑꯣꯜꯂꯅꯤ ꯃꯥꯂꯦꯝꯁꯦ ꯍꯥꯏꯅ ꯑꯩꯍꯥꯛꯅ ꯃꯤꯁꯤ ꯃꯤꯅꯥ ꯌꯥꯝꯅ ꯊꯣꯛꯂꯒꯅꯤ ꯍꯥꯏꯗꯅ ꯑꯩꯍꯥꯛꯅ ꯑꯩꯈꯣꯏꯒꯤ ꯂꯨꯆꯤꯡ ꯄꯨꯔꯦꯟ ꯑꯣꯏꯔꯤꯕ ꯑꯁꯤꯗ ꯑꯊꯨꯕ ꯃꯇꯝꯗ ꯂꯩꯕꯥꯛ ꯑꯁꯤ ꯇꯪꯗꯨ ꯂꯩꯇꯥꯅꯕꯒꯤꯗꯃꯛꯇ ꯇꯥꯡꯒꯣꯏ ꯑꯣꯟꯗ꯭ꯔꯤꯉꯩ ꯑꯃꯗꯤ ꯑꯄꯨꯟꯕꯒꯤ ꯑꯣꯏꯕ ꯈꯣꯡꯖꯪ ꯆꯪꯁꯤꯟꯅ ꯂꯥꯟꯒꯤ ꯃꯥꯏꯀꯩꯔꯣꯝꯗ ꯆꯪꯁꯤꯟꯗ꯭ꯔꯤꯉꯩꯗ ꯃꯤꯀꯞ ꯊꯣꯛꯂꯣ, ꯏꯔꯝꯗꯝ ꯑꯁꯤꯕꯨ ꯁꯥꯟꯇꯤ ꯄꯨꯔꯛꯅꯕ ꯍꯣꯠꯅꯕꯤꯌꯨ ꯍꯥꯏꯗꯅ ꯑꯩꯍꯥꯛꯅ ꯃꯇꯥꯡ ꯑꯁꯤꯗ ꯑꯩꯍꯥꯛꯅ ꯐꯣꯡꯗꯣꯛꯆꯕ꯫ ꯑꯣꯖꯥ ꯁꯟꯙ꯭ꯌꯥꯔꯥꯅꯤꯒꯤ ꯋꯥꯐꯝꯁꯨ ꯈꯪꯖꯔꯦ꯫ ꯑꯗꯨꯒ ꯑꯩꯒꯤ ꯋꯥꯈꯜꯂꯣꯟꯗ ꯑꯩꯅ ꯍꯥꯟꯅ ꯂꯧꯖꯔꯨꯕꯗꯤ, ꯑꯩꯅ ꯂꯧꯖꯔꯨꯔꯤꯕ ꯋꯥꯈꯜꯂꯣꯟ ꯑꯁꯤꯒ ꯈꯔꯗꯤ ꯃꯥꯟꯅꯩ꯫ ꯊꯥꯡꯖꯤꯡ ꯃꯥꯔꯖꯤꯡ ꯄꯥꯎꯃꯦꯅ ꯋꯥꯡꯕ꯭ꯔꯦꯟ ꯀꯧꯕ꯭ꯔꯨ ꯋꯥꯇꯥꯅ ꯍꯥꯏꯕꯁꯤ ꯑꯩꯅ ꯍꯧꯖꯤꯛ ꯑꯣꯏꯔꯛꯂꯤꯕ ꯃꯅꯤꯄꯨꯔꯒꯤ ꯐꯤꯕꯝ ꯑꯁꯤꯗ ꯃꯥꯏꯀꯩ ꯃꯔꯤꯗꯒꯤ ꯑꯩꯈꯣꯏꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯄꯨꯟꯁꯤꯜꯂꯛꯏꯕ ꯑꯩꯈꯣꯏ ꯑꯋꯥ ꯑꯅꯥ ꯇꯥꯔꯕ ꯃꯌꯥꯝ ꯄꯨꯟꯁꯤꯜꯂꯛꯂꯤꯕꯁꯤ ꯑꯣꯏꯅ ꯈꯜꯂꯨꯏ꯫ ꯇꯧꯕꯇꯕꯨ ꯑꯩꯒꯤꯅꯗꯤ ꯑꯩꯈꯣꯏꯒꯤ ꯃꯥꯏꯀꯩ ꯃꯔꯤꯗꯒꯤ ꯑꯩꯈꯣꯏ ꯐꯨꯔꯨꯞ ꯑꯁꯤꯒꯤ ꯃꯤꯄꯨꯝ ꯈꯨꯗꯤꯡꯃꯛ ꯄꯨꯟꯁꯤꯜꯂꯒ ꯋꯥ ꯇꯥꯅꯕ ꯍꯧꯔꯛꯄꯁꯤꯕꯨ ꯑꯣꯏꯅ ꯐꯣꯡꯕꯤꯌꯦ꯫ ꯑꯏꯕꯤꯅ ꯂꯣꯏꯖꯤꯡ ꯂꯣꯌꯥ ꯃꯩ ꯋꯥꯏꯔꯦ, ꯆꯤꯡꯖꯥꯎ ꯅꯥꯄꯣꯝ ꯃꯩ ꯆꯥꯛꯂꯦ ꯍꯥꯏꯕꯁꯤꯗꯩꯗ ꯑꯩꯈꯣꯏꯒꯤ ꯃꯐꯝ ꯑꯁꯤꯗ ꯆꯥꯛꯂꯤꯕ ꯃꯩ ꯑꯁꯤꯗꯤ ꯑꯩꯈꯣꯏꯒꯤ ꯇꯝꯄꯥꯛꯀꯤ ꯂꯝꯗꯁꯨ ꯁꯤꯟꯕ ꯊꯨꯡꯅ ꯆꯥꯛꯈ꯭ꯔꯦ꯫ ꯑꯗꯨꯕꯨ ꯑꯏꯕꯤꯅꯗꯤ ꯂꯣꯏꯖꯤꯡ ꯂꯣꯌꯥ ꯃꯩ ꯋꯥꯏꯔꯦ, ꯆꯤꯡꯖꯥꯎ ꯅꯥꯄꯣꯝ ꯃꯩ ꯆꯥꯛꯂꯦ ꯍꯥꯏꯕꯤ꯫ ꯑꯗꯨꯕꯨ ꯃꯇꯥꯡ ꯑꯁꯤꯗ ꯈꯖꯤꯛꯇꯪ ꯇꯝꯄꯥꯛꯀꯤ ꯂꯝꯁꯨ ꯁꯣꯝꯅ ꯃꯁꯤꯒꯤ ꯅꯨꯡꯒꯤ ꯋꯥꯈꯜꯂꯣꯟꯗ ꯌꯥꯎꯕ꯭ꯔꯥ ꯍꯥꯏꯕꯗꯨꯁꯨ ꯍꯥꯏꯐꯦꯠꯇꯪ ꯄꯟꯕꯤꯔꯝꯃꯨ꯫ ꯍꯣꯏ, ꯑꯩ ꯍꯥꯏꯖꯒꯦ꯫ ꯌꯦꯡꯂꯣ ꯂꯥꯡꯂꯦ ꯇꯥꯔꯣ ꯂꯥꯎ, ꯏꯔꯨꯟꯊꯧ ꯅꯍꯥꯛꯄꯨ ꯂꯝꯖꯥꯎ ꯀꯣꯟꯕ ꯂꯥꯡꯃꯩꯅ ꯂꯣꯏꯖꯤꯡ ꯂꯣꯌꯥ ꯃꯩ ꯋꯥꯏꯔꯦ, ꯆꯤꯡꯖꯥꯎ ꯅꯥꯄꯣꯝ ꯃꯩ ꯆꯥꯛꯂꯦ꯫ ꯍꯣꯏ, ꯑꯩꯒꯤ ꯑꯍꯥꯟꯕ ꯄꯦꯔꯥꯒ꯭ꯔꯥꯐ ꯑꯁꯤꯒꯤ ꯑꯅꯤꯁꯨꯕ ꯂꯣꯏꯔꯝꯗꯥꯏ, ꯄꯦꯔꯥꯒ꯭ꯔꯥꯐ ꯃꯔꯤꯁꯨꯕ, ꯁꯦꯟꯇꯦꯟꯁ 4 ꯑꯃꯁꯨꯡ 5ꯁꯨꯕꯁꯤꯗ ꯑꯩꯅ ꯐꯣꯡꯗꯣꯛꯆꯅꯤꯡꯉꯤꯕꯁꯤꯁꯨ ꯂꯣꯏꯖꯤꯡ ꯂꯣꯌꯥ, ꯃꯅꯤꯄꯨꯔ ꯁꯤꯟꯕ ꯊꯨꯡꯅ ꯂꯣꯏꯖꯤꯡ ꯂꯣꯌꯥ ꯍꯥꯏꯕꯁꯤꯁꯨ ꯆꯤꯡꯌꯥ ꯇꯝꯌꯥꯅꯤ꯫ ꯑꯗꯒꯤ ꯑꯃꯨꯛꯁꯨ ꯑꯩꯈꯣꯏꯒꯤ ꯈꯔ ꯆꯪꯁꯤꯟꯅ ꯂꯩꯕ ꯈꯨꯡꯒꯪꯒꯤ ꯂꯝꯁꯤꯡ ꯑꯣꯏꯅ ꯑꯣꯖꯥꯅ ꯈꯟꯕꯤꯔꯒꯁꯨ, ꯑꯩꯈꯣꯏꯒꯤ ꯇꯝꯄꯥꯛ ꯂꯝ ꯑꯃꯁꯨꯡ ꯆꯤꯡꯒꯤ ꯂꯝ ꯍꯥꯏꯅ ꯁꯩꯔꯦꯡꯒꯤ ꯃꯇꯥꯡꯁꯤꯗꯗꯤ ꯂꯣꯏꯅꯃꯛ ꯑꯩꯅ ꯃꯁꯤꯗ ꯑꯗꯨꯝ ꯇꯣꯠꯁꯤꯟꯖꯈ꯭ꯔꯦ꯫ ꯑꯗꯨꯕꯨ ꯆꯤꯡꯖꯥꯎ ꯅꯥꯄꯣꯝ ꯃꯩ ꯆꯥꯛꯂꯦ ꯍꯥꯏꯕꯁꯨ ꯑꯩꯈꯣꯏꯒꯤ ꯃꯅꯤꯄꯨꯔꯒꯤ ꯑꯀꯣꯏꯕꯗ ꯂꯩꯔꯤꯕ ꯆꯤꯡꯁꯥꯡ ꯅꯥꯄꯣꯝꯁꯤꯡ ꯑꯁꯦ ꯑꯁꯤꯗꯒꯤ ꯍꯧꯔꯒ ꯂꯣꯏꯖꯤꯡ ꯂꯣꯌꯥ ꯍꯥꯏꯕꯁꯤꯗ ꯇꯝꯄꯥꯛꯀꯤ ꯂꯝꯁꯤ ꯐꯥꯎꯕ ꯇꯛꯊꯔꯛꯑꯒ ꯄꯨꯟꯅ ꯑꯄꯨꯟꯕꯒꯤ ꯑꯣꯏꯅ ꯃꯩ ꯆꯥꯛꯂꯦ ꯍꯥꯏꯗꯅ ꯑꯩꯅ ꯆꯤꯡꯈꯣꯡ ꯈꯛꯇꯪ ꯅꯠꯇꯅ, ꯑꯗꯨꯒ ꯑꯩꯈꯣꯏꯒꯤ ꯈꯨꯡꯒꯪꯒꯤ ꯂꯝ ꯆꯤꯡꯌꯥ ꯇꯝꯌꯥꯗꯪ ꯅꯠꯇꯅ ꯑꯩꯅ ꯑꯄꯨꯟꯕꯒꯤ ꯑꯣꯏꯅ ꯑꯩꯅ ꯃꯐꯝ ꯑꯁꯤꯗ ꯊꯥꯖꯈꯤꯕꯅꯤ꯫ ꯊꯣꯏꯗꯣꯛꯄ ꯃꯁꯤꯗ ꯇꯝꯄꯥꯛꯀꯤ ꯂꯝ ꯑꯃꯗꯤ ꯑꯩꯈꯣꯏꯒꯤ ꯇꯝꯄꯥꯛꯀꯤ ꯂꯝ, ꯆꯤꯡꯈꯣꯡꯒꯤ ꯂꯝ ꯍꯥꯏꯕ ꯂꯩꯇꯦ꯫ ꯃꯁꯤꯗ ꯑꯩꯅ ꯍꯥꯏꯖꯔꯤꯁꯦ ꯑꯄꯨꯟꯕꯒꯤ ꯑꯣꯏꯅ ꯂꯣꯏꯖꯤꯡ ꯂꯣꯌꯥ ꯃꯩ ꯋꯥꯏꯔꯦ, ꯆꯤꯡꯖꯥꯎ ꯅꯥꯄꯣꯝ ꯃꯩ ꯆꯥꯛꯂꯦ, ꯑꯋꯥꯡꯕ ꯑꯃꯁꯨꯡ ꯑꯅꯦꯝꯕ ꯃꯐꯝꯁꯤ ꯑꯅꯤꯁꯤ ꯈꯛꯇꯪꯅ ꯑꯣꯖꯥ, ꯑꯋꯥꯡꯕ ꯆꯤꯡꯊꯛ ꯑꯃꯁꯨꯡ ꯑꯅꯦꯝꯕ ꯇꯝꯄꯥꯛ ꯄꯨꯟ ꯄꯨꯟꯅ ꯑꯅꯤꯃꯛꯁꯦ ꯃꯩ ꯆꯥꯛꯂꯦ ꯍꯥꯏꯅ ꯑꯩꯍꯥꯛꯅ ꯃꯐꯝ ꯑꯁꯤꯗ ꯁꯨꯞꯆꯤꯟꯖꯔ ꯏꯖꯕꯅꯤ꯫ ꯑꯣꯖꯥ ꯁꯟꯙ꯭ꯌꯥꯔꯥꯅꯤꯕꯨ ꯑꯃꯨꯛꯀ ꯍꯟꯅ ꯁꯩꯔꯦꯡ ꯑꯁꯤꯕꯨ ꯏꯕꯤꯕꯒꯤꯗꯃꯛꯇ ꯍꯟꯅ ꯍꯟꯅ ꯊꯥꯒꯠꯆꯔꯤ꯫ ꯃꯤꯃꯥꯟꯅꯗ꯭ꯔꯕ ꯋꯥꯈꯜ꯫ ꯁꯩꯔꯦꯡꯁꯤꯗ ꯑꯩꯍꯥꯛꯅ "ꯑꯩꯍꯥꯛ" ꯍꯥꯏꯕ ꯋꯥꯍꯩ ꯑꯃꯈꯛ ꯁꯤꯖꯤꯟꯅꯖꯔꯤ꯫ ꯋꯥꯍꯩꯁꯤ ꯁꯩꯔꯦꯡꯁꯤꯕꯨ ꯄꯥꯕꯤꯔꯤꯕ ꯃꯤꯁꯛꯇꯨꯅ ꯑꯩꯍꯥꯛꯃꯛꯅꯤ ꯍꯥꯏꯅ ꯂꯧꯕꯤꯔꯒ ꯀꯗꯥꯏꯐꯥꯎ ꯌꯧꯅ ꯆꯨꯝꯕ ꯅꯠꯇ꯭ꯔꯒ ꯆꯨꯝꯗꯕ ꯍꯥꯏꯕ ꯋꯥꯐꯝꯗꯨꯃ ꯂꯦꯞꯄꯤꯌꯨ ꯍꯥꯏꯕ ꯋꯥꯐꯝ ꯑꯁꯤꯃꯁꯨ ꯑꯩ ꯑꯄꯥꯕꯁꯤꯡꯗ ꯊꯝꯖꯒꯦ꯫ ꯑꯇꯦꯟꯕ ꯁꯩꯔꯦꯡꯅꯤ, ꯃꯌꯥꯝꯒꯤ ꯃꯐꯝꯗ ꯈꯨꯗꯣꯜ ꯇꯝꯖꯒꯦ꯫ ꯃꯤꯃꯥꯟꯅꯗ꯭ꯔꯕ ꯋꯥꯈꯜ꯫ ꯈꯪꯗ꯭ꯔꯦꯗ ꯑꯩꯍꯥꯛꯁꯦ ꯀꯔꯤꯅꯣ, ꯀꯗꯣꯝꯗ ꯆꯠꯂꯤꯕ ꯋꯥꯈꯜꯁꯤꯅ꯫ ꯍꯧꯖꯤꯛꯅ ꯑꯃ, ꯍꯣꯔꯦꯟ ꯑꯃ, ꯆꯤꯟꯗꯒꯤ ꯊꯣꯛꯈꯤꯕ ꯋꯥꯍꯩꯁꯤꯡ ꯃꯁꯤꯡ ꯅꯥꯏꯗ꯭ꯔꯕ ꯀꯌꯥꯅꯤ꯫ ꯈꯨꯠꯇꯤ ꯌꯥꯎꯃꯛ ꯌꯥꯎꯉꯝꯗꯦ꯫ ꯀꯔꯝꯅ ꯍꯤꯡꯒꯅꯤ ꯃꯇꯧ ꯃꯥꯜꯍꯟꯗ꯭ꯔꯕꯗꯤ? ꯉꯁꯤꯒꯤ ꯃꯥꯂꯦꯝꯁꯤꯗ ꯍꯤꯡꯅꯕꯒꯤ ꯂꯥꯟꯐꯝꯅꯤ ꯍꯥꯏꯒꯗ꯭ꯔꯥ? ꯑꯆꯨꯝꯕ ꯇꯧꯔꯤꯕ ꯃꯍꯥꯛꯁꯤꯅ ꯀꯗꯥꯏꯐꯥꯎ ꯌꯧꯅ ꯇꯧꯒꯗꯧꯔꯤꯕ? ꯌꯦꯡꯉꯨꯅꯦ, ꯂꯥꯎꯁꯤꯜꯂꯤꯕꯁꯦ ꯃꯉꯣꯟꯗ ꯑꯄꯪꯕ, ꯄꯥꯡꯗꯕ, ꯑꯉꯥꯎꯕ ꯍꯥꯏꯅ꯫ ꯑꯗꯨꯒ ꯈꯨꯠ ꯂꯣꯟꯅꯔꯤ ꯍꯤꯡꯆꯥ ꯌꯥꯏꯇꯝꯕ ꯃꯉꯣꯟꯗꯅ ꯂꯥꯏꯅ ꯂꯥꯛꯄꯒꯨꯝ ꯌꯦꯡꯅꯔꯤ꯫ ꯃꯤꯌꯥꯝꯒꯤꯗꯤ ꯊꯣꯏꯗꯣꯛꯅ ꯈꯜꯂꯨꯗꯦ꯫ ꯀꯨꯏꯔꯕꯅꯤ ꯃꯥꯡꯈꯤꯕꯁꯦ, ꯃꯥꯡꯈꯤꯕ ꯑꯆꯨꯝꯕꯁꯦ ꯄꯪꯂꯥꯎ ꯂꯥꯎꯅꯩ, ꯄꯪꯊꯤ ꯊꯤꯅꯩ꯫ ꯂꯣꯠꯁꯤꯟꯕꯗ ꯌꯥꯎꯕ ꯑꯩꯍꯥꯛꯁꯨ ꯄꯨꯟꯅ ꯊꯤꯃꯤꯟꯅꯕ ꯌꯥꯎꯔꯦꯗꯣ꯫ ꯉꯔꯥꯡꯒꯤ ꯃꯪꯂꯥꯟꯗ ꯇꯨꯐꯛ ꯇꯨꯐꯥꯏ ꯆꯜꯂꯕꯤ ꯏꯃꯥꯗꯨꯅ ꯃꯃꯤꯠꯇ ꯄꯤꯔꯥꯡ ꯁꯤꯟꯊꯅ ꯂꯥꯛꯂꯝꯕꯗꯨꯅ ꯄꯤꯔꯔꯤ ꯑꯩꯒꯤ ꯋꯥꯍꯪ ꯀꯌꯥꯒꯤ ꯄꯥꯎꯈꯨꯝ꯫ ꯑꯩꯒꯤ ꯁꯩꯔꯦꯡꯁꯤ ꯃꯇꯥꯡꯁꯤ ꯇꯦꯟꯁꯤꯟꯖꯔꯦ꯫ ꯃꯔꯨꯑꯣꯏꯅ ꯑꯩꯈꯣꯏ ꯃꯤꯑꯣꯏꯕ ꯄꯨꯝꯅꯃꯛꯇ, ꯅꯍꯥ ꯑꯍꯟ, ꯑꯩꯈꯣꯏꯒꯤ ꯅꯍꯥꯁꯤꯡꯗꯒꯤ ꯑꯍꯟ ꯐꯥꯎꯗ ꯍꯧꯖꯤꯛ ꯑꯆꯧꯕ ꯋꯥꯈꯜꯗ ꯆꯔꯥꯡꯅꯕ ꯑꯃꯗꯤ ꯑꯗꯨꯝ ꯂꯩ꯫ ꯃꯗꯨꯗꯤ ꯑꯩꯍꯥꯛꯁꯤ ꯑꯆꯨꯝꯕꯅ ꯀꯌꯥꯝꯅ ꯉꯥꯡꯒꯗꯧꯔꯤꯕꯅꯣ? ꯍꯤꯡꯅꯕꯒꯤ ꯂꯥꯟꯐꯝꯁꯤꯗ ꯑꯩꯍꯥꯛ ꯇꯁꯦꯡꯅ ꯍꯤꯡꯕ ꯉꯝꯗꯣꯔꯤꯕ꯭ꯔꯥ? ꯑꯗꯣ ꯑꯩꯍꯥꯛꯅ ꯑꯆꯨꯝꯕꯁꯤ ꯂꯣꯏꯅ ꯉꯥꯡꯊꯣꯛꯑꯒ ꯑꯩ ꯍꯤꯡꯉꯣꯏꯗꯕ ꯇꯥꯔꯒꯗꯤ ꯑꯩꯒꯤ ꯑꯥꯔꯊꯁꯨ, ꯑꯩꯅ ꯉꯥꯡꯊꯣꯛꯎꯕꯒꯤ ꯑꯥꯔꯊꯁꯨ ꯑꯃꯨꯛ ꯂꯩꯇꯕ꯫ ꯑꯗꯨꯅ ꯀꯌꯥꯝꯅ ꯂꯣꯠꯁꯤꯟꯗꯣꯔꯤꯕꯅꯣ? ꯀꯌꯥꯝ ꯌꯥꯝꯅ ꯍꯥꯏꯗꯣꯛꯀꯗꯧꯔꯤꯕꯅꯣ? ꯑꯩ ꯏꯁꯥ ꯍꯤꯡꯗꯕ ꯌꯥꯗꯦ꯫ ꯑꯩ ꯏꯁꯥ ꯍꯤꯡꯗꯕ ꯇꯥꯔꯒꯗꯤ ꯑꯩꯒꯤ ꯂꯩꯍꯧꯔꯤꯕ ꯏꯆꯥ ꯏꯁꯨ, ꯑꯩꯒꯤ ꯏꯃꯨꯡ ꯃꯅꯨꯡ ꯀꯅꯥꯅ ꯌꯦꯡꯕꯤꯒꯅꯤ? ꯀꯥꯡꯈꯣꯡ ꯆꯥꯏꯔꯛꯄ ꯇꯥꯕꯅꯤ꯫ ꯏꯃꯨꯡ ꯃꯅꯨꯡ ꯀꯥꯡꯈꯣꯡ ꯆꯥꯏꯔꯛꯄ, ꯁꯃꯥꯖ ꯀꯥꯡꯈꯣꯡ ꯆꯥꯏꯔꯛꯀꯗꯣꯏꯅꯤ, ꯉꯥꯛꯄꯤ ꯁꯦꯟꯕꯤꯅꯕ ꯌꯥꯎꯗꯕ꯫ ꯑꯗꯨꯒ ꯁꯤꯒꯤ ꯑꯅꯤꯁꯤꯒꯤ ꯃꯔꯛꯇ, ꯍꯥꯏꯔꯤꯕ ꯑꯅꯤꯁꯤꯒꯤ ꯆꯃꯝꯅꯕ ꯃꯔꯛꯁꯤꯗ ꯉꯁꯤ ꯑꯩꯈꯣꯏ ꯅꯍꯥ ꯑꯍꯟ ꯑꯩꯈꯣꯏ ꯃꯌꯥꯝ ꯆꯍꯤ ꯂꯤꯁꯥꯡꯁꯤꯗ ꯍꯤꯡꯗꯅ ꯂꯥꯛꯏ, ꯍꯧꯖꯤꯛꯐꯥꯎ ꯆꯠꯊꯔꯤ꯫ ꯍꯥꯏꯔꯤꯕ ꯑꯅꯤꯁꯤꯒꯤ ꯃꯔꯛꯇ ꯃꯇꯝ ꯃꯇꯝꯒꯤ ꯌꯥꯅ ꯌꯥꯅꯅꯕ, ꯌꯥꯅ ꯌꯥꯅꯅꯕ, ꯌꯥꯅ ꯌꯥꯅꯅꯕ ꯆꯠꯇꯅ ꯑꯩꯈꯣꯏ ꯈꯨꯗꯤꯡꯃꯛ ꯉꯁꯤꯁꯨ ꯃꯃꯥꯡꯉꯩꯗꯒꯤꯁꯨ ꯇꯧꯗꯨꯅ ꯂꯥꯛꯏ, ꯍꯧꯖꯤꯛꯁꯨ ꯂꯥꯛꯏ꯫ ꯀꯌꯥꯝ ꯀꯨꯏꯅ ꯆꯠꯊꯈꯤꯒꯗꯣꯏꯅꯣ ꯍꯥꯏꯕ ꯋꯥꯈꯜꯁꯤꯗꯤ ꯑꯩꯈꯣꯏ ꯈꯨꯗꯤꯡꯃꯛꯇ ꯂꯩꯔꯤ꯫ ꯀꯔꯝ ꯀꯥꯟꯗ ꯂꯣꯏꯒꯗꯒꯦ ꯍꯥꯏꯕꯒꯤ ꯄꯥꯎꯈꯨꯝꯁꯨ ꯀꯅꯥꯝꯇꯅ ꯄꯤꯕ ꯉꯝꯗꯦ꯫ ꯑꯗꯨꯕꯨ ꯑꯩꯈꯣꯏ ꯇꯥꯏꯕꯪ ꯃꯤꯑꯣꯏꯕ ꯑꯣꯏꯅ ꯁꯪꯁꯥꯔꯁꯤꯗ ꯄꯣꯛꯂꯕꯅꯤꯅ, ꯁꯪꯁꯥꯔꯁꯤ ꯀꯔꯤꯒꯨꯝꯕ ꯊꯕꯛ ꯈꯔꯗꯤ ꯇꯧꯗꯕꯗꯤ ꯌꯥꯗꯦ, ꯃꯥꯂꯦꯝꯒꯤ ꯐꯅꯅꯕ ꯀꯔꯤꯒꯨꯝꯕ ꯊꯕꯛ ꯈꯔ ꯇꯧꯗꯕꯗꯤ ꯌꯥꯗꯦ ꯍꯥꯏꯕ ꯋꯥꯐꯝꯗꯨꯃꯗꯤ ꯑꯩꯈꯣꯏ ꯃꯇꯝ ꯈꯨꯗꯤꯡꯃꯛꯇ ꯀꯥꯎꯐꯗꯦ ꯍꯥꯏꯕ ꯋꯥꯐꯝꯁꯤꯃ ꯑꯩꯍꯥꯛꯅ ꯃꯌꯥꯝꯗ ꯊꯝꯖꯒꯦ꯫ ꯌꯥꯝ ꯅꯨꯡꯉꯥꯏꯖꯩ ꯑꯣꯖꯥ꯫ ꯑꯣꯖꯥꯒꯤ ꯃꯤꯃꯥꯟꯅꯗ꯭ꯔꯕ ꯋꯥꯈꯜ ꯍꯥꯏꯔꯤꯕ ꯁꯩꯔꯦꯡꯁꯤ ꯇꯥꯖꯕ ꯑꯃꯁꯨꯡ ꯄꯥꯕ ꯐꯪꯕꯁꯤ ꯌꯥꯝ ꯅꯨꯡꯉꯥꯏ꯫ ꯁꯩꯔꯦꯡ ꯑꯁꯤꯒꯤ ꯂꯣꯏꯁꯤꯜꯂꯛꯄ ꯁ꯭ꯋꯥꯏꯁꯤꯗ ꯑꯩꯅ ꯈꯪꯖꯅꯤꯡꯕ ꯑꯃꯗꯤ ꯃꯤꯌꯥꯝꯗ ꯑꯣꯖꯥꯅ ꯄꯤꯕꯤꯕ ꯄꯥꯎꯖꯦꯜ ꯑꯃꯈꯛ, ꯁꯤꯗꯩꯁꯤꯗ ꯑꯃꯈꯛ ꯑꯩꯅ ꯄꯪꯂꯥꯎ ꯂꯥꯎꯅꯩ, ꯄꯪꯊꯤ ꯊꯤꯅꯩ, ꯂꯣꯠꯁꯤꯟꯕ ꯌꯥꯎꯕ ꯑꯩꯍꯥꯛꯁꯨ ꯄꯨꯟꯅ ꯊꯤꯃꯤꯟꯅꯕ ꯌꯥꯎꯔꯦꯗꯣ꯫ ꯉꯔꯥꯡꯒꯤ ꯃꯪꯂꯥꯟꯗ ꯇꯨꯐꯛ ꯇꯨꯐꯥꯏ ꯆꯜꯂꯕꯤ ꯏꯃꯥꯗꯨꯅ ꯃꯃꯤꯠꯇ ꯄꯤꯔꯥꯡ ꯁꯤꯟꯊꯅ ꯂꯥꯛꯂꯗꯨꯅ ꯄꯤꯔꯔꯦ ꯑꯩꯒꯤ ꯋꯥꯍꯪ ꯀꯌꯥꯒꯤ ꯄꯥꯎꯈꯨꯝ ꯍꯥꯏꯕꯁꯤꯗ ꯑꯩꯅ ꯈꯪꯖꯅꯤꯡꯉꯤꯁꯦ, ꯏꯃꯥꯁꯦ ꯂꯥꯛꯂꯝꯃꯦ ꯑꯣꯖꯥꯒꯤ ꯋꯥꯈꯜꯗ꯫ ꯑꯗꯨꯒ ꯑꯣꯖꯥꯅ ꯍꯪꯕꯤꯔꯤꯕ ꯅꯠꯇ꯭ꯔꯒꯅ ꯄꯥꯕꯤꯔꯤꯕ ꯃꯤꯁꯛꯇꯨꯅ ꯍꯪꯉꯤꯕ ꯋꯥꯍꯪꯁꯤꯡꯁꯦ ꯄꯥꯎꯈꯨꯝꯗꯤ ꯄꯤꯔꯔꯦ ꯍꯥꯏ꯫ ꯃꯇꯥꯡꯁꯤꯗ ꯑꯣꯖꯥꯅ ꯏꯃꯥꯅ ꯄꯤꯕꯤꯔꯤꯕ ꯄꯥꯎꯈꯨꯝꯁꯤꯒꯤ ꯃꯇꯥꯡꯁꯦ ꯈꯤꯇꯪ ꯊꯝꯕꯤꯅꯕ ꯑꯩ ꯑꯣꯖꯥꯒꯤ ꯃꯐꯝꯗ ꯊꯝꯖꯩ꯫ ꯊꯥꯒꯠꯆꯔꯤ ꯑꯣꯖꯥꯕꯨ꯫ ꯑꯩꯈꯣꯏ ꯃꯤꯑꯣꯏꯕꯁꯤ ꯑꯆꯨꯝꯕꯅ ꯀꯗꯥꯏꯅꯣ, ꯑꯔꯥꯟꯕꯅ ꯀꯗꯥꯏꯅꯣ ꯍꯥꯏꯕꯁꯦ ꯑꯩꯈꯣꯏ ꯈꯨꯗꯤꯡꯃꯛ ꯂꯣꯏꯅ ꯈꯪꯉꯤ꯫ ꯑꯗꯨꯕꯨ ꯑꯩꯈꯣꯏꯅ ꯆꯤꯟꯗ ꯑꯆꯨꯝꯕ ꯄꯣꯠꯁꯛꯁꯦ ꯐꯅ ꯌꯥꯝꯅ ꯍꯥꯏꯕ ꯇꯥꯔꯒꯁꯨ, ꯈꯨꯠ ꯑꯣꯏꯅ ꯌꯥꯎꯔꯛꯄ ꯃꯇꯝꯗꯗꯤ ꯇꯁꯦꯡꯅ ꯃꯗꯨꯃꯛ ꯄꯥꯡꯊꯣꯛꯄ ꯉꯝꯕ꯭ꯔꯥ ꯍꯥꯏꯕꯁꯤꯗꯤ ꯑꯆꯧꯕ ꯋꯥꯍꯪ ꯑꯃ ꯑꯗꯨꯝ ꯑꯣꯏꯗꯨꯅ ꯑꯗꯨꯝ ꯂꯥꯛꯂꯤ꯫ ꯇꯁꯦꯡꯅ ꯑꯩꯈꯣꯏ ꯈꯪꯗꯕ ꯑꯆꯨꯝꯕꯁꯤ ꯊꯃꯣꯏꯅꯨꯡꯗ ꯐꯥꯎꯔꯦ, ꯁꯤꯅ ꯑꯆꯨꯝꯕ ꯄꯣꯠꯅꯤ, ꯃꯁꯤꯃ ꯇꯧꯅꯦ ꯍꯥꯏꯔꯛꯄ ꯇꯥꯔꯒꯁꯨ, ꯇꯞꯅ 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 ꯆꯤꯟꯕꯥꯟ ꯌꯧꯔꯛꯄ ꯃꯇꯝꯗꯗꯤ ꯍꯣꯡꯗꯣꯛꯑꯒ ꯆꯠꯈꯤꯕ ꯀꯣꯡꯒꯥꯏ ꯑꯃꯅꯤ ꯉꯁꯤ ꯐꯥꯎꯗ꯫ ꯑꯗꯨꯕꯨ ꯊꯃꯣꯏꯅꯨꯡꯗꯗꯤ ꯇꯛꯁꯤ ꯁꯣꯜꯂꯤ, "ꯑꯁ, ꯃꯁꯤꯒꯤ ꯄꯣꯠꯁꯛꯁꯤꯃꯗꯤ ꯁꯣꯏꯔꯦꯗꯀꯣ" ꯍꯥꯏꯕꯁꯦ꯫ ꯑꯗꯨꯕꯨ ꯆꯤꯟꯕꯥꯟ ꯊꯣꯡꯗꯗꯤ ꯅꯣꯛꯐꯦꯠ ꯇꯧꯔꯒ ꯑꯆꯨꯝꯕ ꯁꯥꯗꯅ ꯑꯗꯨꯝ ꯇꯨꯡ ꯍꯟꯗꯅ ꯊꯕꯛꯇꯨ ꯂꯣꯏꯁꯤꯜꯂꯝꯃꯦ ꯍꯥꯏꯔꯒ ꯂꯥꯛꯈꯤ꯫ ꯑꯗꯨꯕꯨ ꯑꯩꯈꯣꯏꯅ ꯀꯌꯥꯝ ꯌꯥꯝꯅ ꯉꯁꯤ ꯐꯥꯎꯗ ꯃꯥꯂꯦꯝꯁꯤꯒꯤ ꯃꯆꯥ ꯑꯃ ꯑꯣꯏꯅ ꯑꯆꯨꯝꯕ ꯀꯌꯥꯝ ꯇꯧꯈ꯭ꯔꯦ, ꯑꯔꯥꯟꯕ ꯀꯌꯥꯝ ꯇꯧꯈ꯭ꯔꯦ ꯍꯥꯏꯕꯁꯤꯗꯤ ꯉꯁꯤ ꯑꯩꯈꯣꯏꯅ ꯄꯣꯛꯂꯤꯕ ꯑꯩꯈꯣꯏꯒꯤ ꯂꯩꯐꯝ ꯏꯃꯥ ꯂꯩꯕꯥꯛꯅ ꯁꯥꯈꯤꯅꯤ꯫ ꯄ꯭ꯔꯤꯊꯤꯕꯤꯗ ꯂꯩꯔꯤꯕ ꯃꯥꯂꯦꯝ ꯈꯨꯗꯤꯡꯃꯛ, ꯂꯩꯕꯥꯛ ꯈꯨꯗꯤꯡꯃꯛ ꯂꯣꯏꯅ ꯐꯖꯩ꯫ ꯈꯔꯅ ꯏꯅꯥꯛ ꯈꯨꯟꯕ, ꯈꯔꯅ ꯂꯥꯏꯔꯕ, ꯈꯔꯅ ꯀꯥ ꯍꯦꯟꯅ ꯐꯖꯕ, ꯈꯔꯅ ꯐꯖꯍꯧꯗꯕ, ꯑꯗꯩ ꯅꯤꯡꯊꯤꯖꯕ ꯗ꯭ꯔꯤꯁ꯭ꯌ ꯃꯌꯥꯝꯅ ꯊꯟꯕ ꯂꯩꯕꯥꯛ ꯑꯃ, ꯂꯩꯕꯥꯛ ꯑꯃ ꯀꯌꯥꯝ ꯌꯥꯝꯅ ꯐꯖꯍꯟꯒꯦ ꯍꯥꯏꯕꯗꯨꯗꯤ ꯂꯝꯗꯨ ꯂꯩꯕ ꯃꯤꯗꯨꯅ ꯁꯦꯝꯒꯗꯕꯅꯤ꯫ ꯂꯝꯗꯨ ꯂꯩꯕ ꯃꯤꯗꯨꯅ ꯐꯔꯕ ꯃꯇꯝꯗ ꯂꯝꯗꯨꯗꯤ ꯑꯗꯨꯝ ꯃꯇꯣꯝꯇ ꯅꯤꯡꯊꯤꯖꯔꯛꯀꯗꯕ ꯄꯣꯠꯅꯤ꯫ ꯑꯩꯈꯣꯏꯅ ꯐꯖꯔꯕ ꯂꯝꯒꯤ ꯃꯃꯤꯡ ꯑꯃꯦꯔꯤꯀꯥ, ꯏꯪꯂꯦꯟ ꯍꯥꯏꯅ ꯄꯜꯂꯨꯕꯒꯤ ꯀꯩꯁꯨ ꯗꯔꯀꯥꯔ ꯂꯩꯇꯦ꯫ ꯑꯩꯈꯣꯏꯒꯤꯁꯨ ꯐꯖꯔꯕ ꯃꯥꯂꯦꯝ ꯑꯃ ꯄꯤꯔꯝꯃꯤ꯫ ꯐꯖꯔꯕ ꯃꯥꯂꯦꯝꯁꯤꯕꯨ ꯅꯤꯡꯊꯤꯖꯅ ꯊꯝꯕ ꯍꯥꯏꯕꯁꯤꯗꯤ ꯑꯩꯈꯣꯏꯒꯤ ꯏꯊꯧꯅꯤ ꯍꯥꯏꯕ ꯄꯣꯠꯁꯛꯇꯨ ꯈꯛꯇ ꯑꯩꯅ ꯃꯌꯥꯝꯗ ꯊꯝꯖꯕꯅꯤ꯫ ꯑꯗꯨꯒ ꯏꯃꯥꯅ ꯅꯨꯡꯁꯨꯛ ꯅꯨꯡꯁꯥꯡꯅ ꯂꯩꯔꯤꯕꯁꯤꯒꯤ ꯄꯣꯠꯁꯛꯁꯤ ꯀꯗꯥꯏꯗꯒꯤ ꯍꯧꯔꯛꯄꯅꯣ, ꯀꯅꯥꯅ ꯇꯧꯕꯅꯣ, ꯑꯁꯣꯏꯕ ꯀꯅꯥꯅꯣ ꯍꯥꯏꯕꯁꯤ ꯄꯨꯝꯅꯃꯛꯁꯤ ꯃꯥꯂꯦꯝꯁꯤꯗ ꯑꯗꯨꯒ ꯂꯝꯗꯝꯁꯤꯗ ꯄꯣꯛꯂꯤꯕ ꯃꯆꯥ ꯃꯁꯨ ꯑꯣꯏꯕ ꯑꯩꯈꯣꯏꯅ ꯁꯦꯝꯗꯣꯛ ꯁꯥꯗꯣꯛꯇꯨꯅ ꯍꯦꯟꯅ ꯅꯤꯡꯊꯤꯖꯍꯟꯒꯗꯕꯅꯤ ꯍꯥꯏꯕ ꯋꯥꯐꯝꯗꯨꯃꯇꯪ ꯑꯩꯅ ꯊꯝꯖꯕꯅꯤ꯫ ꯊꯥꯒꯠꯆꯔꯤ ꯑꯣꯖꯥ꯫ ꯀꯣꯏꯁꯟ ꯑꯃꯈꯛꯇꯪ ꯑꯩ ꯍꯪꯖꯒꯦ꯫ ꯍꯣꯏ꯫ ꯁꯤ ꯑꯣꯖꯥꯒꯤ ꯁꯩꯔꯦꯡꯁꯤ ꯌꯥꯝ ꯐꯖꯩ꯫ ꯍꯧꯖꯤꯛ ꯑꯣꯏꯔꯤꯕ ꯀ꯭ꯔꯥꯏꯁꯤꯁ ꯁꯤꯆꯨꯋꯦꯁꯟꯁꯤꯒ ꯌꯥꯝꯅ ꯆꯥꯟꯅꯕ ꯁꯩꯔꯦꯡꯅꯦꯅ ꯂꯧꯖꯩ꯫ ꯑꯗꯨꯕꯨ ꯑꯩꯅ ꯁꯤꯗ ꯍꯪꯅꯤꯡꯉꯤꯕ ꯋꯥꯍꯪꯗꯤ, ꯁꯩꯔꯦꯡꯁꯤ ꯄꯥꯔꯕ, ꯂꯣꯏꯅ ꯃꯀꯣꯛꯇꯒꯤꯅ ꯂꯣꯏꯕ ꯐꯥꯎ ꯄꯥꯔꯕ ꯃꯇꯨꯡꯗ, ꯁꯩꯔꯦꯡꯁꯤꯒꯤ ꯃꯃꯤꯡ ꯃꯤꯃꯥꯟꯅꯗ꯭ꯔꯕ ꯋꯥꯈꯜ ꯍꯥꯏꯕꯁꯤ ꯀꯔꯝ ꯍꯥꯏꯅ ꯊꯣꯟꯕꯤꯔꯤꯕꯅꯣ? ꯁꯤꯗ ꯄꯜꯂꯤꯕ, ꯁꯩꯔꯦꯡꯁꯤꯗ ꯁꯩꯊꯥꯔꯤꯕ ꯃꯌꯥꯝꯁꯤ ꯑꯩꯈꯣꯏ ꯁꯤꯗ ꯐꯝꯂꯤꯕ ꯃꯌꯥꯝꯁꯤꯒꯤ ꯋꯥꯈꯜꯗꯗꯤ ꯂꯣꯏꯅ ꯄꯣꯛꯄ ꯉꯥꯛꯇꯅꯤ꯫ ꯑꯗꯨꯗ ꯑꯣꯖꯥꯅ ꯁꯩꯔꯥꯡꯕꯅ ꯏꯕꯤꯕ ꯃꯇꯝꯗ ꯃꯤꯃꯥꯟꯅꯗ꯭ꯔꯕ ꯋꯥꯈꯜ ꯍꯥꯏꯅ ꯂꯥꯛꯏꯕꯁꯤ ꯑꯣꯖꯥꯁꯤ ꯃꯌꯥꯝꯗꯒꯤ ꯃꯥꯟꯅꯗꯕ꯭ꯔꯥ ꯍꯥꯏꯕꯗꯨꯗꯤ ꯂꯩꯇꯦ꯫ ꯀꯩꯒꯤꯅꯣ, ꯑꯩꯈꯣꯏ ꯂꯣꯏꯅꯃꯛ ꯁꯤꯒꯤ ꯀꯣꯏꯁꯟꯁꯦ ꯑꯩꯈꯣꯏꯒꯤ ꯀꯣꯛꯇ ꯅꯠꯇ꯭ꯔꯒ ꯋꯥꯈꯜꯗ ꯐꯥꯎꯔꯤꯕ ꯉꯥꯛꯇꯅꯤ꯫ ꯑꯗꯣ ꯑꯣꯖꯥꯒꯤ ꯋꯥꯈꯜꯗ ꯀꯃꯥꯏꯅ ꯃꯤꯃꯥꯟꯅꯗ꯭ꯔꯤꯕꯅꯣ ꯍꯥꯏꯕꯗꯣ꯫ ꯑꯩꯈꯣꯏ ꯃꯤꯑꯣꯏꯕꯁꯤ ꯋꯥꯈꯜꯁꯤ ꯈꯜꯂꯛꯄ ꯃꯇꯝꯗ ꯑꯆꯨꯝꯕ ꯑꯔꯥꯟꯕ ꯑꯅꯤꯃꯛ ꯂꯣꯏꯅ ꯈꯟꯕ ꯉꯝꯃꯤ꯫ ꯑꯗꯨꯒ ꯃꯤꯑꯣꯏ ꯃꯤꯑꯣꯏꯗꯨꯒꯤ ꯃꯥꯒꯤ ꯄꯨꯛꯅꯤꯡꯗ ꯐꯥꯎꯔꯛꯄꯒꯤ ꯃꯇꯨꯡ ꯏꯟꯅ ꯀꯌꯥꯝ ꯌꯥꯝꯅ ꯑꯆꯨꯝꯕ ꯇꯧꯕ, ꯀꯌꯥꯝ ꯑꯔꯥꯟꯕ ꯇꯧꯕ ꯍꯥꯏꯕꯁꯤꯗꯤ ꯃꯤ ꯑꯃꯒ ꯃꯤ ꯑꯃꯒ ꯂꯣꯏ ꯇꯣꯉꯥꯜꯂꯤ꯫ ꯀꯅꯥꯒꯨꯝꯕ ꯈꯔꯅ ꯑꯔꯥꯟꯕꯅꯤ ꯈꯪꯅ ꯈꯪꯅ ꯆꯣꯡꯁꯤꯟꯗꯨꯅ ꯇꯧꯕꯁꯨ ꯑꯗꯨꯝ ꯌꯥꯎꯏ꯫ ꯀꯅꯥꯒꯨꯝꯕ ꯈꯔꯅ ꯑꯆꯨꯝꯕꯒꯤꯗꯃꯛ ꯂꯦꯞꯄꯅꯤ ꯍꯥꯏꯕ ꯃꯤꯁꯨ ꯑꯗꯨꯝ ꯆꯣꯡꯊꯣꯔꯛꯏ꯫ ꯑꯗꯨꯕꯨ ꯑꯔꯥꯟꯕꯒ ꯑꯆꯨꯝꯕꯒ ꯌꯦꯡꯅꯕ ꯃꯇꯝꯗ ꯑꯆꯨꯝꯕꯒꯤ ꯆꯪꯖꯐꯝꯁꯤ ꯏꯔꯩ ꯂꯩꯔꯛꯇꯕꯗꯧꯅ ꯇꯧꯏ꯫ ꯑꯗꯨꯒ ꯄꯨꯛꯆꯦꯜ ꯁꯦꯡꯅ, ꯅꯤꯌꯣꯝ ꯆꯨꯝꯅ, ꯏꯆꯝ ꯆꯝꯅ ꯂꯩꯖꯕ ꯃꯤꯁꯤꯡꯁꯦ ꯑꯇꯣꯞꯄ ꯂꯦꯝꯍꯧꯔꯤꯕꯁꯤꯡꯅ ꯃꯥꯁꯤ ꯃꯤꯃꯥꯟꯅꯗꯕ, ꯃꯌꯥꯝꯒ ꯃꯥꯟꯅꯗꯕ, ꯄꯥꯡꯗꯕ ꯃꯤꯁꯛ ꯑꯃꯗꯧꯅ ꯏꯇꯞ ꯇꯞꯅ ꯎꯕꯤ꯫ ꯑꯗꯨ ꯃꯥꯒꯤ ꯊꯃꯣꯏꯅꯨꯡꯗ ꯐꯥꯎꯔꯤꯕ, ꯃꯥꯒꯤ ꯊꯃꯣꯏꯅꯨꯡꯗ ꯐꯥꯎꯔꯤꯕ ꯑꯆꯨꯝꯕ ꯇꯧꯖꯅꯤꯡꯕ, ꯃꯌꯥꯝꯒꯤꯗꯃꯛꯇ ꯌꯥꯏꯐꯅꯕ ꯈꯜꯂꯤꯕ ꯄꯨꯝꯅꯃꯛꯇꯣ ꯀꯅꯥꯅꯁꯨ ꯃꯁꯛ ꯈꯪꯕꯤꯗꯦꯕ꯫ ꯑꯗꯨꯒ ꯀꯥꯔꯟ ꯇꯨꯔꯟ ꯇꯧꯕ, ꯑꯗꯨꯒ ꯅꯝꯖꯥ ꯅꯝꯐꯨꯗ ꯊꯕꯛ ꯈꯔ ꯇꯧꯁꯟꯕ, ꯑꯗꯒꯤ ꯃꯤ ꯈꯔ ꯄꯨꯟꯁꯤꯜꯂꯒ ꯑꯔꯥꯟꯕ ꯄꯣꯠꯁꯛꯇꯨꯅ ꯅꯝꯍꯜꯂꯒ ꯑꯆꯨꯝꯕꯗꯨꯕꯨ ꯅꯥꯊꯩꯔꯒ ꯊꯝꯕꯤꯔꯝꯕ, ꯁꯤꯒꯨꯝꯕꯁꯤꯅ ꯑꯩꯈꯣꯏꯒꯤ ꯉꯁꯤꯒꯤ ꯃꯥꯂꯦꯝꯁꯤꯒꯤ ꯆꯠꯅꯕꯤ ꯑꯣꯏꯗꯨꯅ ꯑꯗꯨꯝ ꯂꯥꯛꯂꯤ꯫ ꯑꯗꯨꯅ ꯏꯁꯝ ꯁꯝꯅ ꯑꯆꯨꯝꯕ ꯇꯧꯖꯕ, ꯌꯥꯝꯅ ꯅꯤꯌꯣꯝ ꯆꯨꯝꯅ ꯍꯤꯡꯖꯅꯤꯡꯕ, ꯌꯥꯝꯅ ꯆꯝꯅ ꯄꯨꯟꯁꯤ ꯂꯦꯟꯖꯅꯤꯡꯕ, ꯃꯌꯥꯝꯒꯤꯗꯃꯛꯇ ꯈꯟꯖꯕ ꯃꯤꯁꯤꯡꯁꯦ ꯃꯇꯝ ꯑꯌꯥꯝꯕ ꯃꯇꯝꯗ ꯃꯌꯥꯝꯅ ꯅꯥꯊꯩꯗꯨꯅ ꯊꯝꯕꯤ, ꯃꯌꯥꯝꯅ ꯃꯤꯃꯥꯟꯅꯗꯕꯗꯨ ꯏꯟꯊꯣꯛꯄꯤ ꯍꯥꯏꯕꯒꯤ ꯋꯥꯈꯜꯗꯨꯒꯤꯗꯃꯛꯇ ꯑꯩꯍꯥꯛꯅ ꯃꯤꯃꯥꯟꯅꯗꯕ ꯋꯥꯈꯜ ꯊꯣꯟꯖꯕꯅꯤ꯫ ꯌꯥꯝ ꯅꯨꯡꯉꯥꯏꯖꯩ ꯑꯣꯖꯥ ꯕꯤꯖꯣꯏ ꯀꯨꯃꯥꯔꯒꯤ ꯁꯩꯔꯦꯡ ꯃꯤꯃꯥꯟꯅꯗ꯭ꯔꯕ ꯋꯥꯈꯜ꯫ ꯑꯏꯕꯅ ꯃꯤꯃꯥꯟꯅꯗ꯭ꯔꯕ ꯋꯥꯈꯜ ꯍꯥꯏꯅ ꯊꯣꯟꯕꯁꯤꯒꯤ ꯃꯇꯨꯡ ꯏꯟꯅ, ꯑꯏꯕꯅ "ꯈꯪꯗ꯭ꯔꯦꯗ ꯑꯩꯍꯥꯛꯁꯦ ꯀꯔꯤꯅꯣ" ꯍꯥꯏꯕꯁꯤꯗꯩꯗ, ꯑꯩꯍꯥꯛ ꯍꯥꯏꯕꯁꯤ ꯁꯩꯔꯦꯡꯁꯤꯕꯨ ꯇꯥꯕꯤꯔꯤꯕ ꯃꯤꯄꯨꯝ ꯈꯨꯗꯤꯡꯃꯛꯇ ꯏꯁꯥ ꯏꯁꯥꯅꯤ ꯍꯥꯏꯅ ꯈꯟꯕꯤꯌꯨ ꯍꯥꯏꯅ ꯁꯤꯅ ꯊꯣꯛꯏ꯫ ꯑꯗꯨꯅ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛ ꯃꯪꯂꯥꯛꯅꯔꯛꯄ, ꯇꯧꯐꯝ ꯈꯪꯗꯕ, ꯀꯔꯤꯅꯣ ꯆꯠꯂꯤꯕ ꯂꯝꯕꯦꯜ ꯑꯁꯤꯕꯨ ꯍꯥꯏꯕ ꯀꯉꯥꯎꯅꯔꯛꯄ ꯑꯃ ꯂꯥꯛꯄ, ꯄꯨꯝꯅꯃꯛ ꯑꯁꯤ ꯑꯏꯕꯒꯤ ꯋꯥꯈꯜꯅ ꯈꯜꯂꯛꯏ꯫ ꯃꯔꯝ ꯑꯗꯨꯅ ꯑꯏꯕꯅ ꯃꯤꯌꯥꯝꯒꯤ ꯃꯐꯝꯗ ꯏꯁꯥ ꯏꯁꯥꯅ ꯑꯩꯍꯥꯛꯀ ꯆꯞ ꯃꯥꯟꯅꯅ ꯑꯩꯍꯥꯛꯁꯨ ꯍꯥꯏꯕ ꯋꯥꯐꯝꯁꯤ ꯂꯧꯕꯤꯌꯨ ꯍꯥꯏꯔꯕꯅꯤꯅ, ꯂꯣꯠꯁꯤꯟꯕ ꯌꯥꯎꯕ ꯑꯩꯍꯥꯛꯁꯨ ꯄꯨꯟꯅ ꯊꯤꯃꯤꯟꯅꯕ ꯌꯥꯎꯔꯦꯗꯣ ꯍꯥꯏꯕꯁꯤ ꯑꯇꯥꯕꯁꯤꯡꯅ, ꯃꯤꯄꯨꯝ ꯈꯨꯗꯤꯡꯃꯛꯅ ꯃꯁꯤꯒꯤ ꯄꯥꯎꯈꯨꯝ ꯐꯣꯡꯕꯤꯌꯨ꯫ ꯀꯔꯤꯕꯨꯅꯣ ꯃꯍꯥꯛꯅ ꯂꯣꯠꯁꯤꯜꯂꯤꯕꯁꯦ? ꯊꯤꯒꯗꯧꯔꯤꯕꯁꯤ ꯀꯔꯤꯕꯨꯅꯣ? ꯃꯁꯤ ꯃꯤꯄꯨꯝ ꯈꯨꯗꯤꯡꯃꯛꯅ ꯈꯪꯕꯤꯌꯨ꯫ ꯃꯁꯤꯒꯤ ꯅꯨꯡꯗ ꯂꯩꯔꯤꯕ ꯋꯥꯈꯜꯂꯣꯟ ꯁꯥꯡꯈ꯭ꯔꯕ, ꯆꯥꯎꯈ꯭ꯔꯕ ꯋꯥꯍꯟꯊꯣꯛ ꯀꯌꯥ ꯑꯃ ꯌꯥꯎꯔꯤ꯫ ꯃꯁꯤꯒꯤ ꯋꯥꯈꯜꯂꯣꯟ ꯑꯁꯤ ꯃꯤꯄꯨꯝ ꯈꯨꯗꯤꯡꯃꯛꯅ ꯅꯩꯅꯕꯤꯔꯛꯀꯅꯤ ꯍꯥꯏꯅꯁꯨ ꯈꯜꯂꯤ꯫ ꯑꯣꯖꯥ ꯕꯤꯖꯣꯏ ꯀꯨꯃꯥꯔꯒꯤ ꯃꯤꯃꯥꯟꯅꯗ꯭ꯔꯕ ꯋꯥꯈꯜ ꯁꯩꯔꯦꯡ ꯑꯁꯤ ꯌꯥꯝꯅ ꯐꯖꯩ ꯍꯥꯏꯅ, ꯃꯇꯝ ꯑꯁꯤꯒ ꯆꯨꯅꯩ ꯍꯥꯏꯅꯁꯨ ꯅꯤꯡꯁꯤꯡꯖꯕꯒ ꯂꯣꯏꯅꯅ ꯍꯟꯅ ꯍꯟꯅ ꯊꯥꯒꯠꯆꯔꯤ꯫ ꯑꯣꯖꯥ ꯕꯤꯖꯣꯏ ꯀꯨꯃꯥꯔꯕꯨ ꯑꯃꯨꯛ ꯍꯟꯅ ꯈꯨꯔꯨꯝꯖꯔꯤ꯫